ꯑꯩꯈꯣꯏ CMꯗꯒ ꯍꯥꯏꯔꯤꯕ ꯈꯣꯠꯂꯤꯕ ꯍꯧꯖꯤꯛ ꯃꯥꯅ ꯇꯥꯏꯅꯔꯤꯕꯁꯤ ꯃꯤ ꯈꯔꯗꯅꯤ ꯇꯥꯏꯅꯔꯤꯁꯦ꯫ ꯑꯩꯈꯣꯏꯒꯤ ꯍꯥꯏꯅꯕ ꯂꯩ, ꯑꯩꯈꯣꯏꯒꯤ ꯖꯒꯣꯏ ꯁꯥꯕ ꯍꯩꯇ꯭ꯔꯒ ꯀꯩꯅꯣꯗ ꯇꯥꯏꯅꯩ, ꯁꯨꯃꯥꯡꯗ ꯇꯥꯏꯅꯩꯑꯅ꯫ ꯑꯗꯨꯅꯦ ꯇꯧꯔꯤꯁꯦ꯫ ꯀꯩꯅꯣ ꯉꯥꯡꯅꯕ ꯑꯃ ꯁꯨꯝ ꯇꯧꯔ ꯁꯨꯝ ꯊꯝꯕꯗꯨꯅꯤ꯫ ꯑꯁꯦꯡꯕꯗꯤ ꯑꯩꯈꯣꯏꯅ ꯃꯄꯨꯡꯗ ꯌꯦꯡꯒꯗꯧꯔꯤꯗꯤ ꯃꯁꯤ ꯑꯩꯈꯣꯏꯒꯤ ꯈꯦꯝꯆꯥꯟꯗ ꯅꯠꯇ꯭ꯔ ꯕꯤꯔꯦꯟꯗ ꯅꯠꯇ꯭ꯔ BJPꯗ ꯁꯥꯁꯟ ꯇꯧꯔꯤꯕ ꯀꯥꯡꯕꯨ, ꯄꯥꯏꯔꯤꯕ ꯀꯥꯡꯕꯨꯁꯤ ꯌꯦꯡꯒꯗꯧ ꯅꯠꯇꯦ꯫ ꯃꯄꯨꯡꯗ BJPꯅ ꯇꯧꯔꯤꯕꯁꯦ ꯑꯩꯈꯣꯏ ꯀꯔꯤ ꯇꯧꯔꯛꯄ ꯌꯥꯒꯦ, ꯑꯩꯈꯣꯏ ꯆꯦꯛꯁꯤꯟꯕ ꯇꯥꯏ꯫ ꯃꯔꯝꯗꯤ ꯃꯅꯤꯄꯨꯔꯁꯤ ꯏꯔꯥꯡ ꯌꯥꯝ ꯂꯩꯔꯦ꯫ ꯀꯔꯤꯒꯨꯝꯕ ꯃꯇꯝꯗ ꯍꯧꯖꯤꯛ ꯄ꯭ꯔꯖꯥ ꯃꯤꯌꯥꯝꯅ ꯉꯥꯡꯅꯔꯤꯗꯤ, ꯖꯣꯟꯁꯟ, ꯀꯩꯅꯣꯅꯦꯕ, ꯃꯅꯤꯄꯨꯔꯁꯤꯕꯨ ꯌꯨꯅꯤꯌꯟ ꯇꯦꯔꯤꯇꯣꯔꯤꯒꯤ ꯊꯥꯛꯇ ꯍꯟꯊꯔꯗ꯭ꯔꯥ? ꯃꯅꯤꯄꯨꯔꯁꯤ ꯑꯩꯈꯣꯏꯒꯤ ꯃꯩꯇꯩꯒꯤ ꯑꯃ, ꯑꯩꯈꯣꯏꯒꯤ ꯅꯥꯒꯥꯒꯤ ꯑꯃ, ꯀꯨꯀꯤꯒꯤ ꯑꯃ, ꯂꯥꯏꯛꯋꯥꯏꯁ ꯑꯩꯈꯣꯏꯒꯤ ꯖꯝꯃꯨ ꯑꯦꯟ ꯀꯥꯁꯃꯤꯔꯗ ꯑꯩꯈꯣꯏꯒꯤ ꯑꯥꯔꯇꯤꯀꯜ 370 ꯂꯧꯊꯣꯛꯑꯀꯥꯟꯗ ꯍꯦꯛꯇ ꯑꯩꯈꯣꯏꯒꯤ ꯑꯍꯤꯡ ꯑꯃꯗ ꯁ꯭ꯇꯦꯠ, ꯑꯀꯟꯕ ꯁ꯭ꯇꯦꯠ ꯑꯃ ꯑꯣꯏꯖꯔꯝꯕ ꯖꯝꯃꯨ ꯑꯦꯟ ꯀꯥꯁꯃꯤꯔꯁꯦ ꯑꯩꯈꯣꯏꯒꯤ UT ꯂꯦꯚꯦꯜꯗ ꯍꯟꯊꯔꯛꯄ, ꯑꯗꯨꯒ ꯂꯗꯥꯛꯁꯦ ꯑꯃꯨꯛ ꯈꯥꯏꯗꯣꯛꯄ, ꯑꯗꯨꯃꯥꯏꯅ ꯃꯅꯤꯄꯨꯔ ꯇꯧꯔꯛꯀꯗ꯭ꯔꯥ ꯍꯥꯏꯕꯗꯨꯅꯤ꯫ ꯑꯗꯨꯅ ꯃꯗꯨ ꯇꯧꯔꯛꯄ ꯃꯇꯝꯗ ꯑꯩꯈꯣꯏ ꯀꯩꯁꯨ ꯑꯩꯈꯣꯏ ꯄꯥꯎꯈꯨꯝꯗꯨ ꯀꯃꯥꯏꯅ ꯄꯤꯒꯗꯒꯦ ꯍꯥꯏꯕꯗꯨꯅꯤ ꯑꯩꯈꯣꯏꯅ ꯇꯧꯗꯣꯏ꯫ ꯑꯗꯨꯅ ꯑꯩꯈꯣꯏ ꯃꯅꯤꯄꯨꯔꯗ ꯂꯩꯔꯤꯕ ꯄ꯭ꯔꯖꯥ ꯃꯤꯌꯥꯝꯅ, ꯃꯩꯇꯩ ꯍꯥꯏꯔꯣ, ꯀꯨꯀꯤ ꯍꯥꯏꯔꯣ, ꯅꯥꯒꯥ ꯍꯥꯏꯔꯣ, ꯑꯩꯈꯣꯏ ꯃꯅꯤꯄꯨꯔꯒꯤ ꯑꯩꯈꯣꯏꯒꯤ ꯑꯄꯨꯟꯕ ꯇꯦꯔꯤꯇꯣꯔꯤꯌꯦꯜ ꯏꯟꯇꯤꯒ꯭ꯔꯤꯇꯤꯁꯤ ꯉꯥꯛꯄ ꯄꯥꯝꯃꯤꯕꯅꯦ, ꯃꯅꯤꯄꯨꯔꯒꯤ ꯑꯄꯨꯟꯕ ꯁꯛꯇꯝꯁꯦ ꯉꯥꯛꯄ ꯄꯥꯝꯃꯤꯕꯅꯦꯕ ꯑꯩꯈꯣꯏꯅ꯫ ꯑꯗꯨꯅ ꯃꯁꯤꯗ ꯑꯩꯈꯣꯏꯅ ꯗꯔꯀꯥꯔ ꯂꯩꯔꯗꯤ ꯃꯅꯤꯄꯨꯔꯗ ꯂꯩꯔꯤꯕ ꯑꯩꯈꯣꯏꯒꯤ, ꯍꯣꯏ, ꯑꯩꯈꯣꯏꯅ ꯄꯣꯂꯤꯇꯤꯀꯦꯜ ꯄꯥꯔꯇꯤ ꯑꯃꯒꯤ ꯃꯤꯍꯨꯠ ꯑꯣꯏꯖꯔꯁꯨ, ꯑꯩꯈꯣꯏꯒꯤ ꯁꯥꯟꯅꯕꯒꯤꯁꯨ ꯃꯤꯍꯨꯠ ꯑꯃ ꯑꯣꯏꯖꯔꯁꯨ, ꯃꯄꯨꯡꯗ ꯊꯕꯛ ꯇꯧꯗꯣꯏ ꯑꯩꯈꯣꯏꯅ ꯇꯧꯒꯗꯧ ꯅꯠꯇꯦ꯫ ꯑꯩꯈꯣꯏꯅ ꯂꯥꯎꯕꯗꯤ ꯌꯥꯏ, ꯑꯗꯨ ꯃꯗꯨꯒꯤ ꯄꯥꯎꯈꯨꯝꯗꯤ ꯀꯅꯥꯅ ꯄꯤꯒꯗꯒꯦꯗ ꯑꯩꯈꯣꯏꯒꯤ ꯁꯔꯀꯥꯔꯁꯤꯅ ꯄꯤꯒꯗꯧꯅꯦꯕ꯫ ꯑꯗꯨꯅ ꯃꯁꯤꯗ ꯁꯔꯀꯥꯔ ꯄꯥꯏꯔꯤꯕ BJPꯁꯤꯅ ꯑꯩꯈꯣꯏ ꯅꯥꯆꯨꯡꯗꯕ ꯁꯦ ꯑꯩꯈꯣꯏꯅ ꯌꯦꯡꯁꯤ꯫ ꯑꯩꯈꯣꯏꯒꯤ ꯉꯁꯤ ꯉꯔꯥꯡ ꯍꯦꯛ ꯑꯅꯧꯕ ꯁꯔꯀꯥꯔꯁꯤ ꯍꯦꯛ ꯂꯥꯛꯄꯗꯒꯤ, ꯐꯦꯕ꯭ꯔꯨꯋꯥꯔꯤꯗꯒꯤ ꯂꯥꯛꯄꯗꯒꯤ ꯑꯩꯈꯣꯏꯅ ꯆꯩꯔꯤꯁꯦ ꯑꯩꯈꯣꯏꯒꯤ ꯈꯦꯝꯆꯥꯟꯁꯤꯅꯦꯕ ꯆꯩꯔꯤꯁꯦ꯫ ꯑꯗꯨꯒ ꯈꯦꯝꯆꯥꯟꯁꯤꯗꯤ ꯆꯩꯕꯗ ꯌꯥꯕ ꯃꯤ ꯑꯃ ꯑꯣꯏꯔꯕ꯭ꯔꯥ ꯁꯤꯅꯦ, ꯑꯣꯏꯗ꯭ꯔꯕ꯭ꯔꯥ ꯁꯤꯅꯦꯕ ꯑꯩꯈꯣꯏꯅ ꯌꯦꯡꯗꯣꯏꯗꯤ꯫ ꯃꯔꯝꯗꯤ ꯀꯩꯅꯣ? ꯃꯥꯗꯤ ꯃꯥꯒꯤ ꯃꯁꯥꯒꯤ ꯃꯊꯧ ꯄꯥꯡꯊꯣꯛꯄ ꯉꯝꯗꯦꯕ꯫ ꯃꯥꯅ ꯌꯦꯡꯉꯨ, ꯄꯣꯔꯠꯐꯣꯂꯤꯑꯣ ꯌꯦꯟꯊꯣꯛꯅꯕ ꯍꯣꯠꯅꯕꯗ ꯊꯥ ꯑꯃ ꯆꯪꯉꯤ, ꯖꯣꯟꯁꯟ꯫ ꯑꯗꯒꯤ ꯍꯧꯖꯤꯛ ꯐꯥꯎꯗ ꯑꯩꯈꯣꯏꯒꯤ ꯃꯅꯤꯄꯨꯔꯗ ꯇꯉꯥꯏ ꯐꯗꯅ ꯂꯩꯒꯗꯣꯏꯁꯦ ꯑꯩꯈꯣꯏꯒꯤ 12 ꯑꯩꯈꯣꯏꯒꯤ ꯀꯦꯕꯤꯅꯦꯠ ꯁꯤꯅꯦꯕ, ꯃꯤꯅꯤꯁꯇꯔꯁꯤꯅ ꯂꯩꯗꯣꯏꯁꯦ꯫ ꯑꯗꯣ ꯃꯗꯨ ꯃꯥ ꯉꯁꯤ ꯑꯃ ꯆꯥꯎꯊꯣꯛꯄ ꯉꯝꯗꯦꯕ꯫ ꯑꯗꯨꯅ ꯃꯥꯒꯤ, ꯑꯩꯈꯣꯏꯅ ꯄꯥꯎ ꯇꯥꯕ ꯀꯅꯥꯒꯨꯝꯕ ꯃꯤ ꯑꯃꯗ ꯍꯥꯟꯅꯗꯤ ꯑꯩ ꯀꯦꯕꯤꯅꯦꯠ ꯑꯣꯏꯅꯤ, ꯑꯃ ꯑꯃ ꯇꯧꯅꯤ ꯍꯥꯏꯅ ꯑꯀꯟꯕ ꯁꯛꯇꯤ ꯂꯩꯕ MLAꯁꯤꯡꯁꯤ ꯑꯩꯈꯣꯏ ꯃꯗꯨꯒꯤ ꯄ꯭ꯔꯦꯁꯔ ꯄꯤꯕ ꯆꯤꯐ ꯃꯤꯅꯤꯁꯇꯔ ꯑꯃ ꯑꯃꯗ ꯆꯠꯅꯔꯦ꯫ ꯍꯧꯖꯤꯛꯇꯤ ꯄ꯭ꯔꯦꯁꯔ ꯑꯝꯇ ꯆꯠꯅꯗꯦꯕ꯫ ꯑꯩ ꯃꯟꯇ꯭ꯔꯤ ꯑꯣꯏꯒꯦꯁꯦ ꯀꯅꯥꯝꯇ ꯍꯥꯏꯅꯗ꯭ꯔꯦꯕ꯫ ꯃꯔꯝꯗꯤ ꯑꯩ ꯁꯦꯟꯇꯔꯅ ꯇꯧꯔꯛꯑꯅꯤ꯫ ꯈꯦꯝꯆꯥꯟꯗ ꯑꯩꯈꯣꯏꯒꯤ ꯑꯩ ꯃꯟꯇ꯭ꯔꯤ ꯑꯣꯏꯒꯦ, ꯁꯤꯁꯤ ꯑꯣꯏꯍꯜꯂꯨ ꯍꯥꯏꯕꯒꯤ ꯀꯅꯥꯒꯨꯝꯕ ꯑꯝꯇ ꯁꯖꯦꯁꯟ ꯄꯤꯗꯦ ꯍꯧꯖꯤꯛ꯫ ꯁꯦꯟꯇꯔꯗ ꯂꯣꯏ ꯁꯤꯟꯅꯈ꯭ꯔꯦꯅ꯫ ꯑꯗꯨꯅ ꯍꯧꯖꯤꯛꯀꯤꯁꯤꯗꯤ ꯑꯩꯈꯣꯏ ꯈꯨꯠ ꯊꯥꯔꯕ ꯁꯔꯀꯥꯔ ꯍꯥꯏꯕ ꯇꯥꯔꯦ꯫ ꯈꯨꯠ ꯊꯥꯔꯕ ꯁꯔꯀꯥꯔꯁꯤ ꯂꯩꯇꯕ, ꯑꯩꯈꯣꯏ ꯌꯥꯔꯕ ꯁꯔꯀꯥꯔꯅꯤ꯫ ꯑꯗꯨꯅ ꯃꯌꯥꯝꯅ ꯍꯧꯖꯤꯛ ꯑꯃꯨꯛ ꯍꯥꯏꯅꯔꯤꯕ, ꯈꯦꯝꯆꯥꯟꯒꯤ ꯁꯔꯀꯥꯔ ꯑꯃ ꯂꯥꯛꯏꯁꯦ ꯑꯩꯈꯣꯏꯒꯤ ꯃꯅꯤꯄꯨꯔꯗ 2027ꯒꯤ ꯏꯂꯦꯛꯁꯟ ꯌꯥꯔꯒꯗꯤ ꯗꯤꯁꯦꯝꯕꯔꯒꯤ ꯍꯟꯗꯛꯀꯤ 26 ꯁ꯭ꯋꯥꯏ ꯇꯧꯒꯗ꯭ꯔꯥ ꯍꯥꯏꯅ ꯄꯥꯅꯔꯤꯕꯁꯦ, ꯃꯁꯤ ꯄꯥꯡꯊꯣꯛꯑꯣꯏꯗ꯭ꯔꯥ ꯍꯥꯏꯕꯒꯤ ꯃꯤꯄꯥꯏꯅꯕꯁꯨ ꯐꯥꯎꯔꯤꯕꯅꯦꯕ꯫ ꯁꯤ ꯍꯟꯗꯛꯇ ꯑꯩꯈꯣꯏꯒꯤ ꯍꯥꯏ ꯀꯣꯔꯠ ꯑꯣꯐ ꯃꯅꯤꯄꯨꯔꯅ ꯇꯥꯗꯅ ꯑꯩꯈꯣꯏꯒꯤ ꯄꯟꯆꯥꯌꯠꯀꯤ ꯏꯂꯦꯛꯁꯟꯁꯦ ꯑꯣꯛꯇꯣꯕꯔ ꯊꯥꯗ ꯄꯥꯡꯊꯣꯛꯅꯕ ꯇꯥꯡ ꯂꯦꯞꯈ꯭ꯔꯕ, ꯁꯤꯒꯤ ꯃꯅꯨꯡ ꯄꯥꯡꯊꯣꯛꯑꯣꯏꯅ ꯃꯗꯨꯁꯨ ꯌꯩꯊꯣꯛꯈ꯭ꯔꯕꯅꯦꯕ꯫ ꯑꯗꯨꯅ ꯁꯤꯒꯤ ꯐꯤꯕꯝꯁꯤꯗ ꯑꯩꯈꯣꯏꯗ ꯌꯥꯝꯅ ꯅꯨꯡꯅꯥꯡꯉꯤꯗꯤ ꯃꯅꯤꯄꯨꯔꯒꯤ ꯄ꯭ꯔꯖꯥ ꯃꯤꯌꯥꯝꯁꯤꯅ ꯑꯩꯈꯣꯏꯒꯤ ꯁꯤꯒꯨꯝꯕ ꯑꯩꯈꯣꯏꯒꯤ ꯅꯥꯒꯥ, ꯀꯨꯀꯤ, ꯃꯩꯇꯩ, ꯄꯥꯡꯒꯜꯁꯦ ꯃꯁꯤ ꯑꯃꯠꯇ ꯈꯥꯏꯗꯅ ꯑꯄꯨꯟꯕ ꯑꯃ ꯁꯥꯒꯠꯄ ꯑꯃ ꯆꯪꯉꯦꯕ꯫ ꯃꯗꯨ ꯁꯥꯒꯠꯄ ꯀꯃꯥꯏꯅ ꯁꯥꯒꯠꯀꯗꯒꯦ ꯍꯥꯏꯕꯗꯨꯅꯦꯕ꯫ ꯀꯅꯥꯒꯨꯝꯕ ꯈꯔꯅ ꯀꯨꯀꯤꯒ ꯅꯥꯒꯥꯒ ꯈꯠꯅꯔꯦ, ꯃꯩꯇꯩꯅ ꯃꯗꯨ ꯑꯩꯈꯣꯏꯒꯤ ꯈꯥꯝꯒꯗꯧꯅꯤ, ꯑꯗꯒꯤ ꯀꯨꯀꯤꯒ ꯑꯩꯈꯣꯏꯒꯤ ꯃꯩꯇꯩ ꯈꯠꯅꯔꯦ, ꯑꯩꯈꯣꯏꯒꯤ ꯅꯥꯒꯥꯒ ꯑꯩꯈꯣꯏ ꯄꯥꯡꯒꯜꯒ ꯁꯦꯝꯃ ꯈꯥꯝꯒꯗꯧꯅꯤ, ꯁꯨꯃꯥꯏꯅ ꯇꯧꯕ ꯃꯆꯦꯠ ꯃꯀꯥꯏ ꯇꯥꯕ ꯋꯥꯈꯜ ꯐꯣꯡꯗꯣꯛꯄ ꯃꯤꯁꯨ ꯌꯥꯝ ꯂꯩꯔꯤꯑꯕ꯫ ꯑꯁꯤꯒꯨꯝꯕꯁꯤꯡꯁꯦ ꯃꯈꯣꯏ ꯑꯩꯈꯣꯏꯒꯤ ꯂꯩꯕꯥꯛꯁꯤꯕꯨ ꯅꯨꯡꯁꯤꯕ ꯅꯠꯇꯦꯕ, ꯃꯅꯤꯄꯨꯔ ꯅꯨꯡꯁꯤꯕ ꯅꯠꯇꯦꯕ꯫ ꯀꯨꯀꯤꯒ ꯃꯩꯇꯩꯒ ꯈꯠꯅꯔꯤꯉꯩꯁꯤꯗ ꯅꯥꯒꯥꯒ ꯄꯥꯡꯒꯜꯒꯅ ꯈꯨꯗꯣꯡꯆꯥꯕ ꯂꯧꯅꯅꯕꯒꯤ ꯀꯩꯅꯣꯅꯦꯕ꯫ ꯑꯗꯣ ꯃꯗꯨꯁꯨ ꯑꯃꯨꯛ ꯑꯩꯈꯣꯏꯒꯤ ꯀꯨꯀꯤꯒ ꯑꯃꯨꯛ ꯑꯩꯈꯣꯏꯒꯤ ꯀꯩꯅꯣꯒ ꯄꯥꯡꯒꯜꯒ ꯌꯥꯅꯔꯝꯕꯗꯣ ꯃꯗꯨ ꯐꯥꯛ ꯑꯃ ꯆꯠꯅꯔꯛꯄꯒꯤ ꯐꯤꯕꯝ ꯂꯥꯛꯄ, ꯑꯗꯒꯤ ꯃꯩꯇꯩꯒ ꯑꯩꯈꯣꯏ ꯄꯥꯡꯒꯜꯒ ꯃꯔꯛꯇ ꯐꯥꯛ ꯑꯃ ꯆꯠꯅꯔꯛꯄꯒꯤ ꯊꯕꯛꯁꯦ ꯍꯟꯗꯛꯇ ꯑꯩꯈꯣꯏꯒꯤ ꯀ꯭ꯋꯥꯛꯇꯥꯗ ꯊꯣꯛꯈꯤꯕ ꯊꯧꯗꯣꯛꯇꯨꯅꯦ꯫ ꯑꯗꯨꯅ ꯁꯤꯒꯨꯝꯕꯁꯤꯡ ꯑꯁꯦ ꯑꯩꯈꯣꯏ ꯏꯁꯥ ꯏꯁꯥꯅ, ꯍꯣꯏ, ꯑꯩꯈꯣꯏ ꯃꯤ ꯑꯇꯩꯅꯁꯨ ꯏꯟꯁꯤꯜꯂꯝꯕꯗꯤ ꯌꯥꯏꯕꯨ, ꯑꯩꯈꯣꯏ ꯏꯁꯥ ꯏꯁꯥꯅ ꯑꯩꯈꯣꯏ ꯃꯗꯨ ꯇꯧꯗꯅꯕ ꯍꯣꯠꯅꯕ ꯇꯥꯏꯌꯦꯕ꯫ ꯅꯠꯇ꯭ꯔꯕꯗꯤ ꯑꯩꯈꯣꯏ ꯏꯁꯥ ꯏꯁꯥꯅ ꯑꯩꯈꯣꯏ ꯁꯦꯜꯐ ꯑꯩꯈꯣꯏꯒꯤ ꯑꯟꯗꯔꯁ꯭ꯇꯦꯟꯗꯤꯡ ꯑꯃ, ꯑꯗꯨꯒꯨꯝꯕ ꯑꯃ ꯄꯨꯔꯛꯇ꯭ꯔꯕꯗꯤ ꯑꯩꯈꯣꯏꯒꯤ ꯄ꯭ꯔꯣꯄꯦꯒꯟꯗꯥꯅ ꯀꯔꯤꯅ ꯃꯤ ꯍꯥꯠꯀꯗꯣꯏꯁꯦ? ꯃꯃꯥꯡꯗ 1993ꯗ ꯑꯩꯈꯣꯏꯒꯤ ꯅꯣꯡꯃꯗ ꯑꯍꯤꯡ ꯑꯃꯗ ꯄꯥꯡꯒꯜ 100 ꯍꯥꯠꯄ ꯄ꯭ꯔꯣꯄꯦꯒꯟꯗꯥꯅ ꯍꯥꯠꯄꯅꯦꯕ꯫ ꯄ꯭ꯔꯣꯄꯦꯒꯟꯗꯥ, ꯄꯥꯡꯒꯜꯅ ꯃꯩꯇꯩ 300 ꯍꯥꯠꯈ꯭ꯔꯦ ꯍꯥꯏꯕꯁꯤ ꯄ꯭ꯔꯣꯄꯦꯒꯟꯗꯥꯅꯦꯕ꯫ ꯑꯗꯨꯅ ꯑꯩꯈꯣꯏ ꯁꯨꯡꯈꯪ ꯈꯪꯗꯅ ꯀꯗꯥꯏꯗ ꯀꯔꯤ ꯊꯣꯛꯏꯁꯦ ꯈꯪꯗꯅ ꯍꯦꯛꯇ ꯇꯧꯕ ꯌꯥꯏ꯫ ꯑꯗꯨꯅ ꯌꯥꯔꯒꯗꯤ ꯑꯩꯅ ꯁꯨꯝ ꯈꯟꯕꯗ ꯁꯤꯒꯨꯝꯕ ꯉꯔꯥꯡ ꯐꯥꯔꯤꯕꯁꯤꯁꯨ ꯑꯩꯈꯣꯏꯒꯤ ꯈꯨꯠꯅꯦꯛ ꯑꯣꯏꯔꯝꯕ ꯌꯥꯏꯑꯕ꯫ ꯀꯅꯥꯒꯨꯝꯕ ꯈꯔꯅ, "ꯑꯦ, ꯅꯪ ꯃꯩ ꯊꯥꯔꯨꯔꯣ ꯈꯣꯠꯂꯨꯔꯣ ꯑꯃ ꯇꯧꯔꯣ, ꯑꯗꯨꯒ ꯅꯪ ꯇꯧꯔꯣ" ꯍꯥꯏ ꯏꯟꯁꯤꯟꯕ, ꯃꯣꯏꯗ ꯄꯩꯁꯥ ꯄꯤꯔꯒ꯫ ꯑꯗꯨꯅ ꯃꯁꯤꯒꯤ ꯐꯤꯕꯝꯁꯨ ꯑꯣꯏꯔꯝꯕ ꯌꯥꯏ꯫ ꯑꯗꯨꯅ ꯂꯥꯁꯇ ꯑꯩꯈꯣꯏꯒꯤ CMꯅ ꯁꯥꯟꯇꯤ ꯊꯨꯒꯥꯏꯅꯕ ꯍꯣꯠꯅꯕ ꯊꯕꯛꯅꯤ ꯍꯥꯏꯕꯁꯦ, ꯃꯁꯤꯗꯤ ꯃꯥꯗꯤ ꯍꯥꯟꯅ ꯈꯪꯐꯝ ꯊꯣꯛꯑꯦ꯫ ꯑꯩꯅ ꯃꯃꯥꯡ ꯍꯥꯏꯈꯤꯗꯣ, ꯅꯤꯡꯊꯧꯗꯤ ꯑꯩꯈꯣꯏꯒꯤ ꯃꯅꯥ ꯐꯂꯥꯡꯗ ꯊꯦꯠꯂꯦ ꯍꯥꯏꯕꯗꯣ, ꯃꯗꯨ ꯍꯥꯟꯅ ꯈꯪꯒꯗꯧꯅꯦꯕ꯫ ꯅꯠꯇ꯭ꯔꯕꯗꯤ ꯃꯗꯨꯒꯤ ꯑꯩꯈꯣꯏꯒꯤ ꯏꯟꯇꯦꯂꯤꯖꯦꯟꯁ ꯅꯦꯠꯋꯥꯔꯛ ꯂꯩꯇ꯭ꯔꯗꯤ ꯀꯃꯥꯏꯅ ꯇꯧꯗꯅ ꯁꯥꯁꯟ ꯇꯧꯗꯣꯏꯅꯣ? ꯈꯨꯃꯪꯗ ꯀꯔꯤ ꯉꯥꯡꯅꯔꯤꯒꯦ? ꯀꯔꯤ, ꯊꯥꯏꯅ ꯑꯩꯈꯣꯏ ꯅꯤꯡꯊꯧ ꯄꯥꯜꯂꯤꯉꯩ ꯃꯇꯝꯗꯁꯨ ꯑꯩꯈꯣꯏꯒꯤ ꯔꯤꯕꯦꯜ ꯀꯌꯥ ꯑꯃ, ꯑꯩꯈꯣꯏ ꯔꯤꯕꯦꯂꯤꯌꯟ ꯀꯌꯥ ꯑꯃ ꯈꯨꯡꯒꯪꯗꯒꯤ ꯀꯩꯗ ꯍꯧꯔꯛꯄ ꯃꯇꯝꯗ ꯑꯩꯈꯣꯏꯒꯤ ꯑꯉꯥꯡ ꯑꯣꯜꯍꯜꯂꯤꯗꯨꯅꯦꯕ꯫ ꯍꯥꯏꯗꯤ ꯍꯧꯔꯛꯀꯗꯧꯔꯦ, ꯅꯤꯡꯊꯧꯒꯤ ꯁꯥꯁꯟꯒꯤ ꯃꯥꯌꯣꯛꯇ ꯍꯧꯔꯛꯀꯗꯧꯔꯦ ꯈꯪꯕꯗꯒꯤ ꯃꯗꯨ ꯐꯥꯅꯕ ꯇꯧꯔꯤꯗꯨꯅꯦ꯫ ꯑꯗꯨ ꯃꯗꯨ ꯑꯩꯈꯣꯏꯒꯤ ꯏꯟꯇꯦꯂꯤꯖꯦꯟꯁꯀꯤ ꯅꯦꯠꯋꯥꯛꯁꯤ ꯀꯟꯈꯠꯍꯟꯕ ꯇꯥꯏꯕ꯫ ꯏꯟꯇꯦꯂꯤꯖꯦꯟꯁꯀꯤ ꯅꯦꯠꯋꯥꯛꯁꯤ ꯁꯣꯜꯂꯕꯨꯗꯤ ꯑꯩꯈꯣꯏ ꯌꯥꯔꯣꯏꯕ꯫ ꯑꯗꯨꯅ ꯍꯧꯖꯤꯛꯇꯤ ꯑꯩꯈꯣꯏꯅ ꯀꯩꯅꯣ ꯇꯧꯔꯦ, ꯍꯧꯖꯤꯛ ꯃꯇꯝꯁꯤꯗ ꯑꯩꯈꯣꯏꯒꯤ ꯁꯣꯁꯤꯌꯦꯜ ꯃꯦꯗꯤꯌꯥꯒꯤ ꯑꯀꯟꯕ ꯀꯩꯅꯣ ꯑꯃ, ꯏꯟꯐ꯭ꯂꯨꯌꯦꯟꯁ ꯑꯃ ꯂꯩꯔꯤꯕ꯫ ꯃꯁꯤꯗꯁꯨ ꯑꯩꯈꯣꯏ ꯁꯔꯀꯥꯔꯅ ꯀꯔꯝꯍꯥꯏꯅ ꯇꯧꯗꯅ ꯈꯔ ꯊꯤꯡꯒꯗꯒꯦ? ꯑꯄꯤꯛꯄꯗ ꯍꯦꯛꯇ ꯃꯩꯖꯥꯎꯕꯤ ꯍꯦꯛꯇ ꯊꯣꯛꯍꯟꯕ ꯌꯥꯕ, ꯑꯗꯒꯤ ꯃꯩꯇꯩꯒ ꯀꯨꯀꯤꯒ ꯍꯥꯠꯅꯕꯒꯤ ꯅꯠꯇꯕ, ꯑꯇꯣꯞꯄ ꯑꯩꯈꯣꯏꯒꯤ ꯃꯩꯇꯩꯒ ꯀꯨꯀꯤꯒ ꯃꯥꯟꯕ ꯑꯃꯒꯤ ꯁꯛ ꯇꯧꯔꯒ AIꯅ ꯁꯦꯝꯒꯠꯂꯒ ꯍꯦꯛꯇ ꯄꯨꯊꯣꯛꯑꯒ ꯃꯁꯤꯗꯁꯨ ꯍꯦꯛꯇ ꯇꯧꯔꯛꯄ ꯌꯥꯔꯤꯕ꯫ ꯑꯗꯨꯅ ꯁꯤꯒꯨꯝꯕꯒꯤ ꯃꯇꯝ ꯑꯁꯤꯗꯗꯤ ꯑꯩꯈꯣꯏꯒꯤ ꯁꯔꯀꯥꯔꯁꯤ ꯌꯥꯝꯅ ꯑꯩꯈꯣꯏꯒꯤ ꯔꯦꯁꯄꯣꯟꯁꯤꯕꯜ ꯁꯔꯀꯥꯔ ꯑꯣꯏꯕ, ꯑꯗꯨꯒ ꯔꯦꯁꯄꯣꯟꯁꯤꯕꯜ ꯑꯩꯈꯣꯏꯒꯤ ꯄꯨꯕ ꯉꯝꯒꯗꯕ ꯑꯣꯏꯍꯟꯅꯤꯡꯉꯤ꯫ ꯑꯗꯨꯒ ꯋꯥ ꯄꯉꯥꯡ ꯉꯥꯡꯉꯒ ꯑꯩꯈꯣꯏꯒꯤ ꯁꯥꯁꯟ ꯇꯧꯅꯤ ꯍꯥꯏꯗꯨꯗꯤ ꯃꯗꯨꯒꯤ ꯃꯇꯝꯗꯨꯗꯤ ꯍꯦꯜꯂꯦ꯫ ꯍꯧꯖꯤꯛ ꯂꯩꯔꯤꯕ ꯐꯤꯕꯝ, ꯉꯁꯤ ꯊꯝꯖꯔꯤꯕ ꯇꯣꯄꯤꯛꯁꯤꯒ ꯑꯩꯈꯣꯏꯒꯤ ꯀꯥꯟꯇꯣ ꯁꯥꯕꯜ, ꯑꯩꯈꯣꯏꯒꯤ ꯂꯩꯃꯈꯣꯡ ꯑꯥꯔꯃꯤꯒꯤ ꯑꯣꯏꯅ ꯈ꯭ꯋꯥꯏꯗꯒꯤ ꯆꯥꯎꯕ ꯑꯥꯔꯃꯤ ꯀꯦꯝꯞ ꯑꯃ ꯑꯣꯏꯔꯤꯕ ꯃꯅꯤꯄꯨꯔꯒꯤ ꯑꯣꯏꯅ, ꯑꯗꯨꯒꯤ ꯍꯦꯛ ꯃꯅꯥꯛ ꯅꯛꯅ ꯂꯩꯕ ꯏꯝꯐꯥꯜ ꯋꯦꯁꯀꯤ ꯀꯥꯟꯇꯣ ꯁꯥꯕꯜꯗ ꯑꯩꯈꯣꯏꯒꯤ ꯂꯥꯟꯖꯦꯟꯅꯗꯨꯅ ꯂꯩꯈ꯭ꯔꯕ ꯃꯤ ꯂꯩꯅꯗ꯭ꯔꯕ ꯃꯩꯇꯩꯒꯤ ꯌꯨꯝꯁꯤꯡ, ꯑꯩꯈꯣꯏ ꯌꯨꯝ ꯇꯔꯨꯛ ꯃꯩ ꯊꯥꯈꯤꯕ, ꯃꯗꯨꯗ ꯆꯦꯟꯅꯕ ꯇꯔꯨꯛ ꯑꯅꯤ ꯐꯥꯔꯦ ꯍꯥꯏꯕꯅꯤ ꯉꯁꯤꯒꯤ ꯇꯣꯄꯤꯛꯁꯤ꯫ ꯑꯗꯨꯗ ꯃꯔꯨꯑꯣꯏꯅ ꯁꯤꯗ ꯂꯩꯔꯤꯕꯁꯤ ꯑꯩꯈꯣꯏꯒꯤ ꯃꯁꯤꯡ ꯌꯥꯝꯂꯕ ꯃꯤꯌꯥꯝ ꯑꯃꯅꯅꯦ ꯃꯩ ꯊꯥꯔꯝꯂꯤꯕꯁꯤ, ꯇꯧꯕꯇꯕꯨ ꯃꯤ ꯑꯃ ꯑꯅꯤꯗꯤ ꯐꯥꯍꯧꯔꯦ꯫ ꯃꯗꯨꯗ ꯌꯥꯝꯅ ꯃꯤꯌꯥꯝꯅ ꯄꯦꯟꯅꯗ꯭ꯔꯤꯕꯁꯤꯅ ꯑꯩꯈꯣꯏꯒꯤ ꯑꯥꯔꯃꯤꯁꯤꯡ ꯃꯅꯥꯛ ꯑꯗꯨꯋꯥꯏꯗ ꯂꯩꯕ, ꯃꯈꯣꯏ ꯂꯩꯅ ꯂꯩꯅ ꯑꯥꯔꯃꯤꯒꯤ ꯃꯤꯠꯃꯥꯡꯗ ꯃꯩ ꯊꯥꯍꯜꯂꯤ ꯍꯥꯏꯕꯁꯤꯒꯤ ꯄꯦꯟꯗꯕ ꯊꯧꯑꯣꯡꯗꯨꯅꯤ꯫ ꯁꯤꯗ ꯑꯥꯔꯃꯤꯅ ꯂꯧꯔꯤꯕ ꯊꯧꯗꯥꯡ ꯑꯗꯨꯒ ꯃꯁꯤꯗ ꯁꯦꯟꯇꯔ, ꯑꯩꯈꯣꯏꯒꯤ ꯁ꯭ꯇꯦꯠ ꯂꯩꯉꯥꯛꯅ ꯑꯩꯈꯣꯏ ꯃꯤ ꯑꯅꯤ ꯐꯥꯕꯒꯤ ꯂꯧꯈꯠꯂꯤꯕ ꯊꯧꯑꯣꯡ ꯑꯅꯤꯁꯤ ꯀꯃꯥꯏꯅ ꯌꯦꯡꯕ ꯌꯥꯏ, ꯊꯝꯕꯤꯌꯨ꯫ ꯉꯁꯤꯒꯤ ꯅꯣꯔꯠ ꯏꯁ ꯗꯥꯏꯂꯣꯒꯀꯤ ꯇꯣꯄꯤꯛꯇ "Two arrested after six houses set on fire" ꯍꯥꯏꯕꯁꯤ ꯌꯥꯝꯅ ꯀꯩꯅꯣ ꯇꯧꯕ ꯀꯩꯅꯣ ꯑꯃꯅꯤ꯫ ꯍꯧꯖꯤꯛ ꯌꯪ ꯌꯪ ꯂꯥꯎ ꯊꯣꯛꯏꯕ ꯍꯥꯏꯇꯥꯔꯦ, ꯉꯁꯤ ꯉꯔꯥꯡꯁꯤꯗ꯫ ꯑꯗꯣ ꯃꯁꯤ ꯑꯩꯈꯣꯏꯒꯤ ꯖꯣꯟꯁꯟꯅꯁꯨ ꯍꯥꯏꯕꯤꯈꯤꯕꯗꯨꯅꯤ, ꯑꯩꯈꯣꯏ ꯂꯣ ꯑꯦꯟ ꯑꯣꯔꯗꯔꯁꯤ ꯁ꯭ꯇꯦꯠ ꯂꯤꯁꯇ ꯂꯩꯕꯅꯤ꯫ ꯑꯩꯈꯣꯏ ꯂꯤꯁ ꯑꯍꯨꯝꯅꯤ, ꯁ꯭ꯇꯦꯠ ꯂꯤꯁ ꯍꯥꯏꯕ ꯑꯃ, ꯀꯟꯀꯔꯦꯟ ꯂꯤꯁ ꯍꯥꯏꯕ ꯑꯃ, ꯁꯦꯟꯇ꯭ꯔꯦꯜ ꯂꯤꯁ ꯍꯥꯏꯕ ꯑꯃ꯫ ꯍꯧꯖꯤꯛꯇꯤ BJPꯅ ꯄꯥꯟꯕ ꯂꯩꯉꯥꯛꯁꯤ ꯁꯦꯟꯇꯔꯒꯤ ꯃꯅꯤꯄꯨꯔꯒ ꯊꯥꯔꯒꯕꯨꯗꯤ ꯗꯕꯜ ꯏꯟꯖꯤꯟ ꯍꯥꯏꯕ ꯇꯥꯔꯦ꯫ ꯃꯁꯤꯅ ꯇꯧꯔꯤꯁꯤ ꯁ꯭ꯇꯦꯠ ꯂꯤꯁꯀꯁꯦ ꯂꯣꯏꯅ ꯂꯧꯊꯣꯛꯄ ꯄꯥꯝꯃꯛꯏꯅꯦꯕ꯫ ꯁꯤ ꯏꯖꯨꯀꯦꯁꯟ ꯁꯦꯛꯇꯔꯗ, ꯏꯖꯨꯀꯦꯁꯟꯁꯨ ꯁ꯭ꯇꯦꯠ ꯂꯤꯁꯅꯦꯕ ꯌꯥꯎꯔꯤꯁꯦ ꯁꯥꯔ ꯅꯈꯣꯏꯁꯨ꯫ ꯑꯗꯨꯅ ꯏꯖꯨꯀꯦꯁꯟ ꯃꯣꯏꯅ ꯂꯣꯏꯅ ꯁꯦꯟꯇ꯭ꯔꯦꯜ ꯂꯤꯁꯇ, ꯀꯟꯀꯨꯔꯦꯟ ꯂꯤꯁꯇ ꯌꯥꯎꯔꯤꯕꯁꯤ ꯁꯦꯟꯇ꯭ꯔꯦꯜ ꯂꯤꯁꯇ ꯂꯣꯏꯅ ꯄꯥꯝꯃꯛꯄ꯫ ꯑꯗꯨꯅ ꯁꯤꯒꯤ ꯑꯁꯤꯒꯨꯝꯕ ꯃꯇꯝꯁꯤꯗꯅꯦ ꯑꯩꯈꯣꯏꯅ ꯑꯩꯈꯣꯏꯒꯤ ꯁꯣꯝ ꯅꯥꯀꯟꯗꯅ ꯃꯅꯤꯄꯨꯔꯗꯅ ꯂꯣ ꯑꯦꯟ ꯑꯣꯔꯗꯔꯁꯤ ꯁ꯭ꯇꯦꯠ ꯂꯤꯁꯇ ꯂꯩꯖꯔꯒꯁꯨ ꯑꯩꯈꯣꯏꯒꯤ ꯍꯧꯖꯤꯛꯀꯤ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯏꯔꯝꯕ ꯕꯤꯔꯦꯟꯅ ꯄꯥꯜꯂꯤꯉꯩ ꯃꯇꯝꯁꯤꯗ ꯑꯃꯤꯠ ꯁꯥꯍꯒ ꯎꯅꯔꯒ ꯃꯕꯥꯅꯤ ꯍꯥꯏꯅꯔꯤꯕ ꯑꯗꯨ ꯕꯤꯔꯦꯟꯅ ꯗꯤꯀ꯭ꯂꯥꯔ ꯇꯧꯔꯤꯗꯨꯅꯦꯕ ꯑꯦꯌꯥꯔꯄꯣꯔꯠꯇ꯫ ꯇꯝꯅ ꯑꯩꯅ ꯇꯧꯔꯅꯤ, ꯆꯤꯡꯅ ꯃꯥꯅ ꯇꯧꯔꯅꯤ ꯍꯥꯏꯅ꯫ ꯑꯗꯨꯅ ꯌꯥꯝꯅ ꯂꯥꯏꯕ ꯀꯩꯅꯣꯅꯦ꯫ ꯁꯤꯒꯤ ꯃꯇꯥꯡꯗ ꯑꯩꯈꯣꯏ ꯇ꯭ꯔꯤꯄꯨꯔꯥꯗ ꯑꯩꯈꯣꯏ ꯂꯦꯐ ꯐ꯭ꯔꯟꯠꯀꯤ ꯁꯔꯀꯥꯔ ꯄꯥꯜꯂꯤꯉꯩꯗ ꯑꯆꯧꯕ ꯆꯤꯐ ꯃꯤꯅꯤꯁꯇꯔ ꯑꯃ ꯂꯩꯔꯝꯃꯤ, ꯅ꯭ꯔꯤꯄꯦꯟ ꯆꯀ꯭ꯔꯕꯔꯇꯤꯅ, ꯃꯥꯅ ꯍꯥꯏ, ꯁꯔꯀꯥꯔꯁꯦ ꯍꯦꯛ ꯄꯥꯏꯕꯒ ꯑꯩꯈꯣꯏ ꯁ꯭ꯇꯦꯠꯁꯤꯗ ꯀꯩ ꯀꯩ ꯇꯧꯔꯤꯁꯦ ꯂꯪꯇ꯭ꯔꯤꯛ ꯂꯪꯅ ꯎꯏ ꯍꯥꯏꯌꯦꯕ ꯖꯣꯟꯁꯟ꯫ ꯀꯗꯥꯏ ꯀꯗꯥꯏꯗ ꯂꯩꯔꯤꯒꯦ, ꯑꯗꯨꯒꯤ ꯅꯍꯥꯔꯣꯟꯅ ꯀꯗꯥꯏ ꯂꯩꯔꯤ, ꯁꯤꯗ ꯀ꯭ꯔꯤꯃꯤꯅꯦꯜ ꯀꯗꯥꯏ ꯂꯩꯔꯤ, ꯁꯤ ꯂꯣꯏꯅ ꯍꯥꯏꯗꯤ ꯁ꯭ꯇꯦꯠꯀꯤ ꯈꯨꯠ ꯑꯁꯤ ꯌꯥꯝ ꯁꯥꯡꯈ꯭ꯔꯦꯕ꯫ ꯑꯗꯨꯅ ꯃꯗꯨꯅ ꯑꯩꯅ ꯇꯥꯛꯄꯗꯤ, ꯍꯥꯏꯖꯔꯤꯗꯤ ꯑꯩꯈꯣꯏꯒꯤ ꯃꯅꯤꯄꯨꯔꯗ ꯂꯩꯔꯤꯕ ꯇꯧꯕ, ꯁꯤꯒ ꯇꯧꯅꯤ ꯇꯧꯔꯣꯏ ꯍꯥꯏꯔꯤꯕ ꯃꯌꯥꯝ ꯂꯣꯏꯅ ꯎꯐꯝ ꯊꯣꯛꯑꯦꯕ꯫ ꯑꯗꯨꯅ ꯁꯤꯒꯤꯁꯦ ꯃꯣꯏꯅ ꯐꯖꯅ ꯑꯩꯈꯣꯏꯒꯤ ꯂꯩꯉꯥꯛꯁꯤ ꯑꯩꯈꯣꯏꯒꯤ ꯆꯠꯊꯗꯦ ꯍꯥꯏꯕꯒꯤ, ꯁꯥꯁꯟ ꯇꯧꯗꯦ ꯍꯥꯏꯕꯒꯤ ꯀꯩꯅꯣꯗꯤ ꯑꯩꯈꯣꯏ ꯕꯤꯔꯦꯟ ꯃꯁꯥꯃꯛꯅ ꯍꯥꯏꯈ꯭ꯔꯗꯨꯅꯦꯕ꯫ ꯑꯩꯈꯣꯏꯒꯤ ꯃꯃꯥꯡꯒꯤ ꯃꯦꯒꯤ 3ꯒꯤ ꯃꯇꯨꯡꯗ 2023ꯒꯤ ꯁ꯭ꯇꯦꯠꯀꯤ ꯀꯩꯅꯣꯁꯤꯗ ꯑꯩꯈꯣꯏꯒꯤ ꯏꯟꯇꯦꯂꯤꯖꯦꯟꯁ ꯐꯦꯂꯔ ꯂꯩꯔꯦ, ꯁꯦꯀ꯭ꯌꯨꯔꯤꯇꯤ ꯂꯥꯞꯁ ꯂꯩꯔꯦ, ꯑꯗꯨꯗ ꯂꯩꯔꯦꯅ ꯍꯥꯏꯐꯝ ꯊꯣꯛꯇꯕꯅꯤ ꯃꯗꯨ ꯃꯥꯅ꯫ ꯑꯗꯨꯅ ꯃꯁꯤ ꯃꯥꯅ ꯍꯥꯏꯔꯤꯁꯦ ꯀꯩꯅꯣ ꯍꯥꯏꯀꯥꯟꯗ, BJPꯗ ꯂꯩꯔꯤꯕ ꯀꯥꯡꯕꯨꯁꯤꯡꯁꯦ, ꯑꯩꯈꯣꯏꯒꯤ ꯃꯟꯇ꯭ꯔꯤ ꯑꯣꯏꯔꯤꯕ ꯈꯣꯠꯂꯤꯕ, ꯑꯗꯩ ꯃꯣꯏꯒꯤ ꯀꯥꯔꯌꯥꯀꯥꯔꯤ ꯍꯥꯏꯔꯣ ꯑꯃ ꯑꯃ ꯇꯧꯔꯤꯕ ꯃꯌꯥꯝꯁꯤ ꯂꯩꯕꯥꯛꯀꯤ ꯈꯟ ꯈꯟꯗꯕ, ꯃꯣꯏ ꯃꯁꯦꯟ ꯑꯩꯈꯣꯏ ꯁꯦꯟꯖꯥ ꯊꯨꯝꯖꯥ ꯌꯦꯟꯅꯕꯒꯤ ꯈꯣꯠꯅꯕꯒꯤ, ꯑꯗꯨ ꯄꯣꯄꯨꯂꯔ ꯑꯩꯈꯣꯏꯒꯤ ꯁ꯭ꯂꯣꯒꯥꯟꯗ ꯀꯔꯤꯗ, ꯑꯗꯒꯤ ꯃꯣꯏ BJPꯒꯤ ꯂꯨꯆꯤꯡꯕ ꯐꯥꯎꯗ ꯑꯩꯈꯣꯏꯒꯤ ꯃꯣꯏꯒꯤ ꯁꯦꯟꯇ꯭ꯔꯦꯜ ꯒꯣꯔꯃꯦꯟ ꯆꯠꯊꯔꯤꯕ ꯁ꯭ꯂꯣꯒꯥꯟꯁꯦ ꯆꯤꯟꯐꯥ ꯄꯨꯗꯕ ꯌꯥꯎꯔꯦꯕ ꯖꯣꯟꯁꯟ꯫ ꯈꯪꯗꯕ, ꯄ꯭ꯔꯖꯥꯗꯤ ꯌꯧꯗꯕ, ꯃꯣꯏ ꯂꯨꯆꯤꯡꯕꯅꯐꯥꯎ ꯈꯪꯗꯕ, ꯃꯗꯨꯒꯤ ꯁ꯭ꯂꯣꯒꯥꯟꯗ ꯄꯪꯇꯧ ꯇꯧꯕ꯫ ꯑꯗꯨꯅ ꯑꯩꯈꯣꯏ ꯁ꯭ꯇꯦꯂꯤꯟ ꯍꯥꯏꯔꯝꯃꯤ, ꯑꯆꯧꯕ ꯀꯩꯅꯣꯁꯤꯅ, ꯁ꯭ꯂꯣꯒꯥꯟ, ꯑꯩꯈꯣꯏ ꯌꯨꯝꯊꯛꯇ ꯂꯦꯞꯄꯒ ꯁ꯭ꯂꯣꯒꯥꯟ 100 ꯂꯥꯎꯕꯕꯨꯗꯤ ꯊꯕꯛ ꯑꯃ ꯐꯖꯅ ꯃꯌꯦꯛ ꯁꯦꯡꯅ ꯄꯥꯡꯊꯣꯛꯄꯗꯨꯅ ꯐꯩꯌꯦꯅ꯫ ꯑꯗꯨꯅꯤ ꯇꯧꯔꯤꯁꯦ꯫ ꯑꯗꯩ ꯑꯃꯅ ꯑꯃꯨꯛ ꯃꯥꯎꯅ ꯀꯔꯤ ꯍꯥꯏꯔꯝꯒꯦꯗ, ꯑꯩꯈꯣꯏꯅ ꯍꯧꯖꯤꯛ ꯇꯥꯏꯅꯔꯤꯁꯤ ꯄꯦꯔꯥꯃꯤꯂꯤꯇꯔꯤ ꯐꯣꯔꯁꯦꯁ, ꯑꯥꯔꯃꯤꯁꯤꯡ ꯑꯃ ꯑꯃ ꯁꯤꯗꯅꯦꯕ ꯇꯥꯏꯅꯔꯤꯁꯤ ꯖꯣꯟꯁꯟ꯫ ꯁꯤ ꯃꯇꯥꯡꯗ ꯃꯥꯎꯅ ꯖꯔꯅꯦꯂꯤꯁ ꯃꯌꯥꯝ ꯍꯪꯕꯗ ꯀꯩ ꯍꯥꯏꯔꯝꯒꯦꯗ, ꯄꯨꯂꯤꯁ ꯍꯥꯏꯕ ꯑꯥꯔꯃꯤ ꯍꯥꯏꯕꯁꯤꯗꯤ ꯑꯩꯈꯣꯏꯒꯤ ꯏꯆꯝ ꯆꯝꯅ ꯍꯥꯏꯔꯕꯗ ꯄ꯭ꯔꯣꯁꯇꯤꯇ꯭ꯌꯨꯠꯀꯨꯝꯕꯅꯤ꯫ ꯃꯔꯝꯗꯤ ꯃꯈꯣꯏꯒꯤ ꯃꯥꯁꯇꯔꯗꯣ ꯃꯈꯣꯏꯒ ꯄꯨꯟꯒꯗꯧꯔꯤꯗꯣ, ꯃꯗꯨꯒꯤ ꯃꯇꯨꯡ ꯏꯟꯅ ꯃꯣꯏꯒꯤ ꯃꯃꯜꯁꯦ ꯂꯦꯞꯄꯦꯕ꯫ ꯄꯩꯁꯥ ꯌꯥꯝ ꯄꯥꯏꯕ ꯃꯤ ꯂꯥꯛ ꯄꯩꯁꯥ ꯌꯥꯝ ꯐꯪꯅꯦꯕ꯫ ꯄꯩꯁꯥ ꯁꯨꯡꯄꯥꯏ ꯄꯥꯏꯗꯕ ꯂꯥꯛꯑꯒ ꯀꯗꯔ ꯃꯗꯔ ꯇꯧꯗꯅ ꯄꯩꯁꯥ ꯐꯪꯉꯣꯏꯕ꯫ ꯑꯗꯨꯃꯥꯏꯅ ꯇꯧꯗꯅ ꯑꯥꯔꯃꯤ, ꯄꯨꯂꯤꯁ ꯃꯣꯏꯁꯦ ꯑꯐꯕ ꯁꯔꯀꯥꯔ ꯃꯈꯥꯗ ꯂꯩꯔꯗꯤ ꯃꯣꯏ ꯐꯅꯤ꯫ ꯐꯠꯇꯕ ꯁꯔꯀꯥꯔꯒꯤ ꯃꯈꯥꯗ ꯂꯩꯔꯗꯤ ꯁꯨꯡꯐ ꯐꯔꯣꯏ ꯁꯤꯅꯦꯕ꯫ ꯑꯐꯕ ꯃꯤꯁꯨ ꯐꯔꯣꯏ꯫ ꯄꯨꯂꯤꯁ ꯈꯛꯇꯅ ꯐꯕ ꯌꯥꯔꯣꯏ꯫ ꯍꯣꯝꯒꯤ ꯃꯟꯇ꯭ꯔꯤꯅ, ꯆꯤꯐ ꯃꯤꯅꯤꯁꯇꯔꯅ ꯐꯠꯇ꯭ꯔꯒ ꯀꯅꯥꯒꯤ DGPꯅ ꯐꯗꯣꯏꯅꯣꯕ? ꯀꯅꯥꯒꯤ ꯑꯩꯈꯣꯏꯒꯤ ꯀꯩꯅꯣ, IGPꯅ ꯐꯗꯣꯏꯅꯣ? ꯀꯅꯥꯒꯤ ꯏꯟꯁꯄꯦꯛꯇꯔꯅ ꯐꯗꯣꯏꯅꯣꯕ? ꯑꯗꯨꯅꯤ ꯍꯥꯏꯁꯦ꯫ ꯑꯗꯨꯅ ꯁꯔꯀꯥꯔ ꯐꯠꯇꯕꯒꯤ ꯑꯩꯈꯣꯏꯅ ꯁꯤꯗ ꯑꯩꯈꯣꯏ ꯃꯩꯇꯩꯅ ꯅꯠꯇ꯭ꯔꯒ ꯑꯩꯈꯣꯏꯒꯤ ꯀꯨꯀꯤꯅ ꯑꯩꯈꯣꯏ ꯇꯥꯏꯅꯔꯤꯕ ꯅꯠꯇ꯭ꯔꯒ ꯅꯥꯒꯥꯅ ꯇꯥꯏꯅꯔꯤꯁꯤ, ꯁꯦꯟꯇ꯭ꯔꯦꯜ ꯑꯥꯔꯃꯤ ꯐꯠꯇ꯭ꯔꯦ, ꯑꯗꯨ ꯐꯠꯇ꯭ꯔꯦ, ꯑꯗꯩ ꯁꯦ ꯂꯣꯀꯦꯜꯒꯤ ꯄꯨꯂꯤꯁ ꯐꯠꯇ꯭ꯔꯦ꯫ ꯃꯃꯥꯡꯗꯗꯤ ꯃꯣꯔꯦꯗꯒꯤ ꯂꯣꯀꯦꯜꯒꯤ ꯄꯦꯔꯥꯃꯤꯂꯤꯇꯔꯤ ꯐꯣꯔꯁ ꯂꯣꯏ ꯂꯧꯊꯣꯛꯑꯣ ꯍꯥꯏꯔꯤꯕꯅꯦꯕ, ꯀꯃꯥꯟꯗꯣꯗꯒꯤ ꯀꯩꯗꯒꯤ꯫ ꯑꯗꯨꯅ ꯁꯤ ꯃꯈꯣꯏꯗꯤ ꯚꯤꯛꯇꯤꯝꯅꯦꯕ꯫ ꯑꯥꯔꯃꯤꯁꯨ ꯑꯗꯒꯤ ꯄꯦꯔꯥꯃꯤꯂꯤꯇꯔꯤ ꯐꯣꯔꯁꯦꯁꯁꯨ ꯄꯨꯂꯤꯁꯁꯨ ꯃꯣꯏꯁꯦ ꯑꯩꯈꯣꯏ ꯐꯠꯇꯕ ꯁꯔꯀꯥꯔꯒꯤ ꯃꯈꯥꯗꯗꯤ, ꯉꯁꯥꯏ ꯑꯩꯅ ꯍꯥꯏꯖꯩꯗꯣ, ꯃꯥꯎꯅ ꯍꯥꯏꯕꯗꯣ ꯑꯗꯨꯒꯨꯝꯕꯅꯦ꯫ ꯑꯗꯨꯅ ꯑꯐꯕ ꯁꯔꯀꯥꯔꯒꯤ ꯃꯈꯥꯗ ꯃꯣꯏ ꯂꯣꯏ ꯐꯩ꯫ ꯑꯗꯨꯅ ꯑꯩꯈꯣꯏꯅ ꯇꯧꯗꯧꯔꯤꯗꯤ ꯀꯔꯤꯒꯤꯗꯃꯛꯇ ꯑꯁꯥꯝ ꯔꯥꯏꯐꯜꯗ ꯇꯥꯏꯅꯗꯣꯏꯅꯣ? ꯀꯔꯤꯒꯤꯗꯃꯛꯇ ꯑꯩꯈꯣꯏꯅ ꯑꯥꯔꯃꯤꯗ, ꯄꯦꯔꯥꯃꯤꯂꯤꯇꯔꯤ ꯐꯣꯔꯁꯦꯁꯇ, ꯄꯨꯂꯤꯁꯇ ꯇꯥꯏꯅꯗꯣꯏꯅꯣ? ꯑꯁꯦꯡꯕꯗꯤ ꯃꯗꯨ ꯍꯣꯝ ꯄꯥꯏꯔꯤꯕ ꯃꯟꯇ꯭ꯔꯤ, ꯃꯗꯨꯒꯤ ꯁꯔꯀꯥꯔꯗꯣ ꯑꯗꯨ ꯇꯥꯏꯅꯒꯗꯧꯅꯤ꯫ ꯑꯗꯨꯅ ꯑꯩꯅ ꯇꯦꯟꯇꯛꯅ ꯊꯝꯖꯕꯗ ꯉꯔꯥꯡꯒꯤ ꯀꯥꯟꯇꯣ ꯁꯥꯕꯜꯒꯤꯁꯤ ꯄ꯭ꯔꯤꯊꯤꯕꯤ ꯄꯨꯝꯕꯒꯤ ꯃꯤꯌꯥꯝꯅ ꯑꯃꯠꯇ ꯑꯣꯏꯅ ꯀꯟꯗꯦꯝ ꯇꯧꯕ ꯌꯥꯔꯕ ꯊꯕꯛꯅꯤ꯫ ꯃꯔꯝꯗꯤ ꯀꯩꯅꯣꯗ ꯍꯧꯖꯤꯛ ꯏꯪꯊꯅꯔꯕ ꯃꯇꯝꯁꯤꯗꯅꯦꯕ ꯑꯃꯨꯛꯁꯨ ꯇꯧꯔꯛꯏꯁꯦ꯫ ꯑꯗꯨꯅ ꯃꯁꯤ ꯀꯅꯥꯒꯨꯝꯕ ꯏꯟꯁꯤꯟꯕ꯭ꯔꯥ ꯍꯥꯏꯕꯁꯤꯅꯦꯕ꯫ ꯏꯟꯁꯤꯟꯕ ꯍꯥꯏꯕꯁꯦ ꯑꯩꯈꯣꯏꯒꯤ ꯑꯩꯅ, ꯑꯗꯒꯤ ꯁꯥꯔ ꯅꯕꯀꯤꯁꯣꯔꯅ, ꯑꯗꯒꯤ ꯑꯩꯈꯣꯏꯒꯤ ꯏꯅꯥꯎ ꯖꯣꯟꯁꯟꯅ ꯑꯩꯈꯣꯏ ꯏꯟꯁꯤꯜꯂꯨꯕꯗꯤ ꯌꯥꯔꯣꯏꯕ꯫ ꯃꯅꯨꯡꯗ ꯁꯥꯟꯅꯔꯤꯕ ꯃꯤ ꯈꯔ ꯂꯩꯌꯦꯕ, ꯁꯔꯀꯥꯔꯒ ꯄꯥꯎ ꯐꯥꯎꯅꯕ, ꯂꯣꯏꯅꯃꯛꯁꯦ ꯐꯥꯎꯅꯕ꯫ ꯑꯗꯨꯅ ꯑꯗꯨꯒꯨꯝꯕ ꯀꯥꯡꯕꯨꯁꯤꯡ ꯑꯗꯨꯅ ꯃꯥꯒꯤ ꯃꯥꯒꯤ ꯚꯦꯁꯇꯦꯗ ꯏꯟꯇꯔꯦꯁꯇ ꯂꯩꯔꯤꯕ ꯃꯣꯏ ꯗꯤꯃꯥꯟꯁꯤꯡ ꯑꯗꯣ ꯃꯗꯨ ꯐꯪꯅꯕ ꯆꯠꯊꯔꯛꯄꯗ ꯃꯗꯨꯒꯤ ꯁꯥꯟꯇꯤꯁꯦ ꯊꯨꯒꯥꯏꯕꯅꯤ ꯍꯥꯏꯅ ꯑꯩꯅ ꯇꯦꯟꯇꯛꯅ ꯊꯝꯖꯒꯦ ꯑꯩꯒꯤ ꯔꯥꯎꯟꯁꯤꯗ꯫ ꯌꯥꯝ ꯅꯨꯡꯉꯥꯏꯖꯩ꯫ ꯍꯧꯖꯤꯛ ꯂꯩꯔꯤꯕ ꯐꯤꯕꯝꯁꯤꯗ ꯅꯧꯍꯧꯅꯅ ꯑꯃꯨꯛ ꯑꯩꯈꯣꯏꯒꯤ ꯃꯩꯇꯩꯒꯤꯗ ꯑꯣꯟꯁꯤꯜꯂꯛꯄꯒꯤ ꯐꯤꯕꯝꯁꯤ ꯀꯅꯥꯒꯨꯝꯕ ꯈꯔꯒꯤ ꯈꯨꯖꯤꯟ ꯊꯧꯔꯥꯡ ꯑꯣꯏꯔꯝꯕ ꯌꯥꯏ ꯍꯥꯏꯕꯗꯨꯅꯤ꯫ ꯃꯁꯤꯃꯛ ꯑꯩꯈꯣꯏꯒꯤ ꯍꯧꯖꯤꯛ ꯍꯧꯖꯤꯛ ꯄꯥꯜꯂꯤꯕ ꯑꯩꯈꯣꯏꯒꯤ ꯂꯩꯉꯥꯛꯁꯤꯒꯤ ꯂꯨꯆꯤꯡꯂꯤꯕ ꯆꯤꯐ ꯃꯤꯅꯤꯁꯇꯔꯅ ꯉꯔꯥꯡ ꯐꯣꯡꯗꯣꯛꯈꯤꯕꯗ ꯑꯩꯈꯣꯏ ꯂꯩꯉꯥꯛꯅ ꯁꯥꯟꯇꯤ ꯍꯟꯖꯤꯜꯂꯛꯅꯕ ꯀꯟꯅ ꯍꯣꯠꯅꯔꯤꯉꯩ ꯆꯩꯔꯛꯁꯤꯗ ꯁꯤꯒꯨꯝꯕ ꯄꯥꯝꯗꯕ ꯊꯧꯗꯣꯛ ꯑꯁꯤ ꯊꯣꯛꯍꯜꯂꯛꯂꯤꯕꯁꯤ ꯊꯑꯣꯏꯅꯅ ꯀꯅꯥꯒꯨꯝꯕ ꯈꯔꯅ ꯃꯁꯥꯒꯤ ꯈꯨꯗꯣꯡꯆꯥꯕ ꯈꯔ ꯐꯪꯅꯅꯕ, ꯑꯗꯨꯒ ꯂꯩꯉꯥꯛꯅ ꯆꯪꯁꯤꯜꯂꯛꯏꯕ ꯈꯣꯡꯖꯪ ꯑꯁꯤ ꯊꯨꯒꯥꯏꯅꯅꯕ ꯍꯣꯠꯅꯕ ꯂꯩꯔꯕ꯭ꯔꯥ ꯍꯥꯏꯕꯗꯨ ꯆꯤꯡꯅꯩ ꯍꯥꯏꯕ ꯋꯥꯐꯝꯗꯨꯅꯤ꯫ ꯁꯤꯒꯨꯝꯕ ꯋꯥꯐꯝ ꯑꯩꯈꯣꯏꯒꯤ ꯑꯅꯧꯕ ꯂꯨꯆꯤꯡꯕ ꯍꯥꯏꯕ ꯇꯥꯔꯦ, ꯑꯩꯈꯣꯏꯒꯤ BJPꯒꯤ ꯂꯩꯉꯥꯛ ꯑꯣꯏꯖꯔꯕꯁꯨ ꯑꯅꯧꯕ ꯂꯨꯆꯤꯡꯕ ꯑꯩꯈꯣꯏꯒꯤ ꯑꯅꯧꯕ CMꯒꯤ ꯃꯈꯥꯗ ꯃꯍꯥꯛꯅ ꯆꯪꯁꯤꯜꯂꯛꯄ ꯈꯣꯡꯖꯪꯁꯤꯡ, ꯆꯤꯡꯒꯤ ꯗꯤꯁꯇ꯭ꯔꯤꯛꯁꯤꯡꯗ ꯑꯩꯈꯣꯏꯒꯤ ꯆꯪꯕ ꯌꯥꯗꯅ ꯂꯩꯔꯝꯕ ꯃꯐꯝꯁꯤꯡꯗ ꯆꯠꯇꯨꯅ ꯃꯍꯥꯛꯅ ꯁꯥꯟꯇꯤ ꯍꯟꯖꯤꯜꯂꯛꯅꯕ ꯀꯟꯅ ꯍꯣꯠꯅꯖꯕ, ꯑꯗꯨꯒ ꯃꯍꯥꯛꯅ ꯌꯥꯝ ꯇꯣꯏꯅ ꯍꯥꯏꯕ ꯑꯩꯈꯣꯏꯒꯤ ꯐꯣꯔꯒꯦꯠ ꯑꯦꯟ ꯐꯣꯔꯒꯤꯞ ꯍꯥꯏꯔꯤꯕ ꯑꯩꯈꯣꯏꯒꯤ ꯉꯥꯛꯄꯤꯁꯤ ꯈꯣꯠꯄꯤꯁꯤ ꯍꯥꯏꯕꯅꯆꯤꯡꯕ ꯋꯥꯐꯝꯁꯤꯡ ꯃꯌꯥꯝ ꯑꯃ ꯁꯟꯗꯣꯛꯄ, ꯁꯥꯟꯇꯤ ꯂꯥꯛꯅꯅꯕꯒꯤ ꯋꯥꯐꯝ ꯃꯌꯥꯝ ꯑꯃ ꯁꯟꯗꯣꯛꯈ꯭ꯔꯦ꯫ ꯇꯧꯕꯇꯕꯨ ꯑꯗꯨꯒ ꯃꯩꯇꯩꯁꯤꯡꯅ ꯕꯤꯒ ꯕ꯭ꯔꯗꯔꯒꯤ ꯔꯣꯜ ꯑꯃ ꯂꯧꯔꯀꯥꯟꯗ ꯃꯅꯤꯄꯨꯔꯗ ꯊꯣꯛꯂꯤꯕ ꯏꯁꯨꯁꯤꯡ, ꯃꯩꯇꯩꯒ ꯀꯨꯀꯤꯒ ꯅꯥꯒꯥꯒꯤ ꯃꯔꯛꯇ ꯊꯣꯛꯂꯤꯕ ꯏꯁꯨꯁꯤꯡꯗꯁꯨ ꯂꯣꯏꯁꯤꯟꯕꯗ ꯃꯇꯦꯡ ꯄꯥꯡꯁꯦ ꯍꯥꯏꯕ ꯋꯥꯐꯝ ꯃꯌꯥꯝ ꯑꯃ ꯊꯝꯂꯤ꯫ ꯉꯁꯤ ꯑꯣꯏꯔꯤꯕ ꯐꯤꯕꯝ, CMꯅ ꯐꯣꯡꯗꯣꯛꯂꯤꯕ ꯋꯥꯐꯝꯁꯤ ꯀꯨꯀꯤꯁꯤꯡꯅ ꯇꯥꯔꯤꯕ꯭ꯔꯥ ꯍꯥꯏꯕꯁꯤ ꯉꯁꯤꯒꯤ ꯊꯧꯗꯣꯛꯁꯤꯒ ꯀꯃꯥꯏꯅ ꯌꯦꯡꯕ ꯌꯥꯏ, ꯑꯣꯖꯥ? ꯍꯧꯖꯤꯛ ꯑꯩꯈꯣꯏ CMꯗꯒ ꯍꯥꯏꯔꯤꯕ ꯈꯣꯠꯂꯤꯕ ꯍꯧꯖꯤꯛ ꯃꯥꯅ ꯇꯥꯏꯅꯔꯤꯕꯁꯤ ꯃꯤ ꯈꯔꯗꯅꯤ ꯇꯥꯏꯅꯔꯤꯁꯦ꯫ ꯑꯩꯈꯣꯏꯒꯤ ꯍꯥꯏꯅꯕ ꯂꯩ, ꯑꯩꯈꯣꯏꯒꯤ ꯖꯒꯣꯏ ꯁꯥꯕ ꯍꯩꯇ꯭ꯔꯒ ꯀꯩꯅꯣꯗ ꯇꯥꯏꯅꯩ, ꯁꯨꯃꯥꯡꯗ ꯇꯥꯏꯅꯩꯑꯅ꯫ ꯑꯗꯨꯅꯦ ꯇꯧꯔꯤꯁꯦ꯫ ꯀꯩꯅꯣ ꯉꯥꯡꯅꯕ ꯑꯃ ꯁꯨꯝ ꯇꯧꯔ ꯁꯨꯝ ꯊꯝꯕꯗꯨꯅꯤ꯫ ꯑꯁꯦꯡꯕꯗꯤ ꯑꯩꯈꯣꯏꯅ ꯃꯄꯨꯡꯗ ꯌꯦꯡꯒꯗꯧꯔꯤꯗꯤ ꯃꯁꯤ ꯑꯩꯈꯣꯏꯒꯤ ꯈꯦꯝꯆꯥꯟꯗ ꯅꯠꯇ꯭ꯔ ꯕꯤꯔꯦꯟꯗ ꯅꯠꯇ꯭ꯔ BJPꯗ ꯁꯥꯁꯟ ꯇꯧꯔꯤꯕ ꯀꯥꯡꯕꯨ, ꯄꯥꯏꯔꯤꯕ ꯀꯥꯡꯕꯨꯁꯤ ꯌꯦꯡꯒꯗꯧ ꯅꯠꯇꯦ꯫ ꯃꯄꯨꯡꯗ BJPꯅ ꯇꯧꯔꯤꯕꯁꯦ ꯑꯩꯈꯣꯏ ꯀꯔꯤ ꯇꯧꯔꯛꯄ ꯌꯥꯒꯦ, ꯑꯩꯈꯣꯏ ꯆꯦꯛꯁꯤꯟꯕ ꯇꯥꯏ꯫ ꯃꯔꯝꯗꯤ ꯃꯅꯤꯄꯨꯔꯁꯤ ꯏꯔꯥꯡ ꯌꯥꯝ ꯂꯩꯔꯦ꯫ ꯀꯔꯤꯒꯨꯝꯕ ꯃꯇꯝꯗ ꯍꯧꯖꯤꯛ ꯄ꯭ꯔꯖꯥ ꯃꯤꯌꯥꯝꯅ ꯉꯥꯡꯅꯔꯤꯗꯤ, ꯖꯣꯟꯁꯟ, ꯀꯩꯅꯣꯅꯦꯕ, ꯃꯅꯤꯄꯨꯔꯁꯤꯕꯨ ꯌꯨꯅꯤꯌꯟ ꯇꯦꯔꯤꯇꯣꯔꯤ ꯊꯥꯛꯇ ꯍꯟꯊꯔꯗ꯭ꯔꯥ? ꯃꯅꯤꯄꯨꯔꯁꯤ ꯑꯩꯈꯣꯏꯒꯤ ꯃꯩꯇꯩꯒꯤ ꯑꯃ, ꯑꯩꯈꯣꯏꯒꯤ ꯅꯥꯒꯥꯒꯤ ꯑꯃ, ꯀꯨꯀꯤꯒꯤ ꯑꯃ, ꯂꯥꯏꯋꯥꯏꯁꯦ ꯑꯩꯈꯣꯏꯒꯤ ꯖꯝꯃꯨ ꯑꯦꯟ ꯀꯥꯁꯃꯤꯔꯗ ꯑꯩꯈꯣꯏꯒꯤ ꯑꯥꯔꯇꯤꯀꯜ 370 ꯂꯧꯊꯣꯛꯑꯀꯥꯟꯗ ꯍꯦꯛꯇ ꯑꯩꯈꯣꯏꯒꯤ ꯑꯍꯤꯡ ꯑꯃꯗ ꯁ꯭ꯇꯦꯠ, ꯑꯀꯟꯕ ꯁ꯭ꯇꯦꯠ ꯑꯃ ꯑꯣꯏꯖꯔꯝꯕ ꯖꯝꯃꯨ ꯑꯦꯟ ꯀꯥꯁꯃꯤꯔꯁꯦ ꯑꯩꯈꯣꯏꯒꯤ UT ꯂꯦꯚꯦꯜꯗ ꯍꯟꯊꯔꯛꯄ, ꯑꯗꯨꯒ ꯂꯗꯥꯛꯁꯦ ꯑꯃꯨꯛ ꯈꯥꯏꯗꯣꯛꯄ, ꯑꯗꯨꯃꯥꯏꯅ ꯃꯅꯤꯄꯨꯔ ꯇꯧꯔꯛꯀꯗ꯭ꯔꯥ ꯍꯥꯏꯕꯗꯨꯅꯤ꯫ ꯑꯗꯨꯅ ꯃꯗꯨ ꯇꯧꯔꯛꯄ ꯃꯇꯝꯗ ꯑꯩꯈꯣꯏ ꯀꯩꯁꯨ ꯑꯩꯈꯣꯏ ꯄꯥꯎꯈꯨꯝꯗꯨ ꯀꯃꯥꯏꯅ ꯄꯤꯒꯗꯒꯦ ꯍꯥꯏꯕꯗꯨꯅꯤ ꯑꯩꯈꯣꯏꯅ ꯇꯧꯗꯣꯏ꯫ ꯑꯗꯨꯅ ꯑꯩꯈꯣꯏ ꯃꯅꯤꯄꯨꯔꯗ ꯂꯩꯔꯤꯕ ꯄ꯭ꯔꯖꯥ ꯃꯤꯌꯥꯝꯅ, ꯃꯩꯇꯩ ꯍꯥꯏꯔꯣ, ꯀꯨꯀꯤ ꯍꯥꯏꯔꯣ, ꯅꯥꯒꯥ ꯍꯥꯏꯔꯣ, ꯑꯩꯈꯣꯏ ꯃꯅꯤꯄꯨꯔꯒꯤ ꯑꯩꯈꯣꯏ ꯑꯄꯨꯟꯕ ꯇꯦꯔꯤꯇꯣꯔꯤꯌꯦꯜ ꯏꯟꯇꯤꯒ꯭ꯔꯤꯇꯤꯁꯤ ꯉꯥꯛꯄ ꯄꯥꯝꯃꯤꯕꯅꯦ, ꯃꯅꯤꯄꯨꯔꯒꯤ ꯑꯄꯨꯟꯕ ꯁꯛꯇꯝꯁꯦ ꯉꯥꯛꯄ ꯄꯥꯝꯃꯤꯕꯅꯦꯕ ꯑꯩꯈꯣꯏꯅ꯫ ꯑꯗꯨꯅ ꯃꯁꯤꯗ ꯑꯩꯈꯣꯏꯅ ꯗꯔꯀꯥꯔ ꯂꯩꯔꯗꯤ ꯃꯅꯤꯄꯨꯔꯗ ꯂꯩꯔꯤꯕ ꯑꯩꯈꯣꯏꯒꯤ, ꯍꯣꯏ, ꯑꯩꯈꯣꯏꯅ ꯄꯣꯂꯤꯇꯤꯀꯦꯜ ꯄꯥꯔꯇꯤ ꯑꯃꯒꯤ ꯃꯤꯍꯨꯠ ꯑꯣꯏꯖꯔꯁꯨ, ꯑꯩꯈꯣꯏꯒꯤ ꯁꯥꯟꯅꯕꯒꯤꯁꯨ ꯃꯤꯍꯨꯠ ꯑꯃ ꯑꯣꯏꯖꯔꯁꯨ, ꯃꯄꯨꯡꯗ ꯊꯕꯛ ꯇꯧꯗꯣꯏ ꯑꯩꯈꯣꯏꯅ ꯇꯧꯒꯗꯧ ꯅꯠꯇꯦ꯫ ꯑꯩꯈꯣꯏꯅ ꯂꯥꯎꯕꯗꯤ ꯌꯥꯏ, ꯑꯗꯨ ꯃꯗꯨꯒꯤ ꯄꯥꯎꯈꯨꯝꯗꯤ ꯀꯅꯥꯅ ꯄꯤꯒꯗꯒꯦꯗ ꯑꯩꯈꯣꯏꯒꯤ ꯁꯔꯀꯥꯔꯁꯤꯅ ꯄꯤꯒꯗꯧꯅꯦꯕ꯫ ꯑꯗꯨꯅ ꯃꯁꯤꯗ ꯁꯔꯀꯥꯔ ꯄꯥꯏꯔꯤꯕ BJPꯁꯤꯅ ꯑꯩꯈꯣꯏꯒꯤ ꯅꯥꯆꯨꯡꯗꯕ ꯁꯦ ꯑꯩꯈꯣꯏꯅ ꯌꯦꯡꯁꯤ꯫ ꯑꯩꯈꯣꯏꯒꯤ ꯉꯁꯤ ꯉꯔꯥꯡ ꯍꯦꯛ ꯑꯅꯧꯕ ꯁꯔꯀꯥꯔꯁꯤ ꯍꯦꯛ ꯂꯥꯛꯄꯗꯒꯤ, ꯐꯦꯕ꯭ꯔꯨꯋꯥꯔꯤꯗꯒꯤ ꯂꯥꯛꯄꯗꯒꯤ ꯑꯩꯈꯣꯏꯅ ꯆꯩꯔꯤꯁꯦ ꯑꯩꯈꯣꯏꯒꯤ ꯈꯦꯝꯆꯥꯟꯁꯤꯅꯦꯕ ꯆꯩꯔꯤꯁꯦ꯫ ꯑꯗꯨꯒ ꯈꯦꯝꯆꯥꯟꯁꯤꯗꯤ ꯆꯩꯕꯗ ꯌꯥꯕ ꯃꯤ ꯑꯃ ꯑꯣꯏꯔꯕ꯭ꯔꯥ ꯁꯤꯅꯦ, ꯑꯣꯏꯗ꯭ꯔꯕ꯭ꯔꯥ ꯁꯤꯅꯦꯕ ꯑꯩꯈꯣꯏꯅ ꯌꯦꯡꯗꯧꯔꯤꯁꯦ꯫ ꯃꯔꯝꯗꯤ ꯀꯩꯅꯣ? ꯃꯥꯗꯤ ꯃꯥꯒꯤ ꯃꯁꯥꯒꯤ ꯃꯊꯧ ꯄꯥꯡꯊꯣꯛꯄ ꯉꯝꯗꯦꯕ꯫ ꯃꯥꯅ ꯌꯦꯡꯉꯨ, ꯄꯣꯔꯠꯐꯣꯂꯤꯑꯣ ꯌꯦꯟꯊꯣꯛꯅꯕ ꯍꯣꯠꯅꯕꯗ ꯊꯥ ꯑꯃ ꯆꯪꯉꯤ, ꯖꯣꯟꯁꯟ꯫ ꯑꯗꯒꯤ ꯍꯧꯖꯤꯛ ꯐꯥꯎꯗ ꯑꯩꯈꯣꯏꯒꯤ ꯃꯅꯤꯄꯨꯔꯗ ꯇꯉꯥꯏ ꯐꯗꯅ ꯂꯩꯒꯗꯣꯏꯁꯦ ꯑꯩꯈꯣꯏꯒꯤ 12 ꯑꯩꯈꯣꯏꯒꯤ ꯀꯦꯕꯤꯅꯦꯠ ꯁꯤꯅꯦꯕ, ꯃꯤꯅꯤꯁꯇꯔꯁꯤꯅ ꯂꯩꯗꯣꯏꯁꯦ꯫ ꯑꯗꯣ ꯃꯗꯨ ꯃꯥ ꯉꯁꯤ ꯑꯃ ꯆꯥꯎꯊꯣꯛꯄ ꯉꯝꯗꯦꯕ꯫ ꯑꯗꯨꯅ ꯃꯥꯒꯤ, ꯑꯩꯈꯣꯏꯅ ꯄꯥꯎ ꯇꯥꯕ ꯀꯅꯥꯒꯨꯝꯕ ꯃꯤ ꯑꯃꯗ ꯍꯥꯟꯅꯗꯤ ꯑꯩ ꯀꯦꯕꯤꯅꯦꯠ ꯑꯣꯏꯅꯤ, ꯑꯃ ꯑꯃ ꯇꯧꯅꯤ ꯍꯥꯏꯅ ꯑꯀꯟꯕ ꯁꯛꯇꯤ ꯂꯩꯕ MLAꯁꯤꯡꯁꯤ ꯑꯩꯈꯣꯏ ꯃꯗꯨꯒꯤ ꯄ꯭ꯔꯦꯁꯔ ꯄꯤꯕ ꯆꯤꯐ ꯃꯤꯅꯤꯁꯇꯔ ꯑꯃ ꯑꯃꯗ ꯆꯠꯅ, ꯍꯧꯖꯤꯛꯇꯤ ꯄ꯭ꯔꯦꯁꯔ ꯑꯝꯇ ꯆꯠꯅꯗꯦꯕ꯫ ꯑꯩ ꯃꯟꯇ꯭ꯔꯤ ꯑꯣꯏꯒꯦꯁꯦ ꯀꯅꯥꯝꯇ ꯍꯥꯏꯅꯗ꯭ꯔꯦꯕ꯫ ꯃꯔꯝꯗꯤ ꯁꯦꯟꯇꯔꯅ ꯇꯧꯔꯛꯑꯅꯤ꯫ ꯈꯦꯝꯆꯥꯟꯗ ꯑꯩꯈꯣꯏꯒꯤ ꯑꯩ ꯃꯟꯇ꯭ꯔꯤ ꯑꯣꯏꯒꯦ, ꯁꯤꯁꯤ ꯑꯣꯏꯍꯜꯂꯨ ꯍꯥꯏꯕꯒꯤ ꯀꯅꯥꯒꯨꯝꯕ ꯑꯝꯇ ꯁꯖꯦꯁꯟ ꯄꯤꯗꯦ ꯍꯧꯖꯤꯛ꯫ ꯁꯦꯟꯇꯔꯗ ꯂꯣꯏ ꯁꯤꯟꯅꯈ꯭ꯔꯦꯅ꯫ ꯑꯗꯨꯅ ꯍꯧꯖꯤꯛꯀꯤꯁꯤꯗꯤ ꯑꯩꯈꯣꯏ ꯈꯨꯠ ꯊꯥꯔꯕ ꯁꯔꯀꯥꯔ ꯍꯥꯏꯕ ꯇꯥꯔꯦ꯫ ꯈꯨꯠ ꯊꯥꯔꯕ ꯁꯔꯀꯥꯔꯁꯤ ꯂꯩꯇꯕ ꯑꯩꯈꯣꯏ ꯌꯥꯔꯕ ꯁꯔꯀꯥꯔꯅꯤ꯫ ꯑꯗꯨꯅ ꯃꯌꯥꯝꯅ ꯍꯧꯖꯤꯛ ꯑꯃꯨꯛ ꯍꯥꯏꯅꯔꯤꯕ, ꯈꯦꯝꯆꯥꯟꯒꯤ ꯁꯔꯀꯥꯔ ꯑꯃ ꯂꯥꯛꯏꯁꯦ ꯑꯩꯈꯣꯏꯒꯤ ꯃꯅꯤꯄꯨꯔꯗ 2027ꯒꯤ ꯏꯂꯦꯛꯁꯟ ꯌꯥꯔꯒꯗꯤ ꯗꯤꯁꯦꯝꯕꯔꯒꯤ ꯍꯟꯗꯛꯀꯤ 26 ꯁ꯭ꯋꯥꯏ ꯇꯧꯒꯗ꯭ꯔꯥ ꯍꯥꯏꯅ ꯄꯥꯅꯔꯤꯕꯁꯦ, ꯃꯁꯤ ꯄꯥꯡꯊꯣꯛꯑꯣꯏꯗ꯭ꯔꯥ ꯍꯥꯏꯕꯒꯤ ꯃꯤꯄꯥꯏꯅꯕꯁꯨ ꯐꯥꯎꯔꯤꯕꯅꯦꯕ꯫ ꯁꯤ ꯍꯟꯗꯛꯇ ꯑꯩꯈꯣꯏꯒꯤ ꯍꯥꯏ ꯀꯣꯔꯠ ꯑꯣꯐ ꯃꯅꯤꯄꯨꯔꯅ ꯇꯥꯗꯅ ꯑꯩꯈꯣꯏꯒꯤ ꯄꯟꯆꯥꯌꯠꯀꯤ ꯏꯂꯦꯛꯁꯟꯁꯦ ꯑꯣꯛꯇꯣꯕꯔ ꯊꯥꯗ ꯄꯥꯡꯊꯣꯛꯅꯕ ꯇꯥꯡ ꯐꯥꯎ ꯂꯦꯞꯈ꯭ꯔꯕꯅꯤ, ꯁꯤꯒꯤ ꯃꯅꯨꯡꯗ ꯄꯥꯡꯊꯣꯛꯑꯣꯅ, ꯃꯗꯨꯁꯨ ꯌꯩꯊꯣꯛꯈ꯭ꯔꯕꯅꯦꯕ꯫ ꯑꯗꯨꯅ ꯁꯤꯒꯤ ꯐꯤꯕꯝꯁꯤꯗ ꯑꯩꯈꯣꯏꯗ ꯌꯥꯝꯅ ꯅꯨꯡꯅꯥꯡꯉꯤꯗꯤ ꯃꯅꯤꯄꯨꯔꯒꯤ ꯄ꯭ꯔꯖꯥ ꯃꯤꯌꯥꯝꯁꯤꯅ ꯑꯩꯈꯣꯏꯒꯤ ꯁꯤꯒꯨꯝꯕ ꯑꯩꯈꯣꯏꯒꯤ ꯅꯥꯒꯥ, ꯀꯨꯀꯤ, ꯃꯩꯇꯩ, ꯄꯥꯡꯒꯜꯁꯦ ꯃꯁꯤ ꯑꯃꯠꯇ ꯈꯥꯏꯗꯅ ꯑꯄꯨꯟꯕ ꯑꯃ ꯁꯥꯒꯠꯄ ꯑꯃ ꯆꯪꯉꯦꯕ꯫ ꯃꯗꯨ ꯁꯥꯒꯠꯄ ꯀꯃꯥꯏꯅ ꯁꯥꯒꯠꯀꯗꯒꯦ ꯍꯥꯏꯕꯗꯨꯅꯦꯕ꯫ ꯀꯅꯥꯒꯨꯝꯕ ꯈꯔꯅ ꯀꯨꯀꯤꯒ ꯅꯥꯒꯥꯒ ꯈꯠꯅꯔꯦ, ꯃꯩꯇꯩꯅ ꯃꯗꯨ ꯑꯩꯈꯣꯏꯒꯤ ꯈꯥꯝꯒꯗꯧꯅꯤ, ꯑꯗꯒꯤ ꯀꯨꯀꯤꯒ ꯑꯩꯈꯣꯏꯒꯤ ꯃꯩꯇꯩ ꯈꯠꯅꯔꯦ, ꯑꯩꯈꯣꯏꯒꯤ ꯅꯥꯒꯥꯒ ꯑꯩꯈꯣꯏ ꯄꯥꯡꯒꯜꯒ ꯁꯦꯝꯃꯒ ꯈꯥꯝꯒꯗꯧꯅꯤ, ꯁꯨꯃꯥꯏꯅ ꯇꯧꯕ ꯃꯆꯦꯠ ꯃꯀꯥꯏ ꯇꯥꯕ ꯋꯥꯈꯜ ꯐꯣꯡꯗꯣꯛꯄ ꯃꯤꯁꯨ ꯌꯥꯝ ꯂꯩꯔꯤꯑꯕ꯫ ꯑꯁꯤꯒꯨꯝꯕꯁꯤꯡꯁꯦ ꯃꯈꯣꯏ ꯑꯩꯈꯣꯏꯒꯤ ꯂꯩꯕꯥꯛꯁꯤꯕꯨ ꯅꯨꯡꯁꯤꯕ ꯅꯠꯇꯦꯕ, ꯃꯅꯤꯄꯨꯔ ꯅꯨꯡꯁꯤꯕ ꯅꯠꯇꯦꯕ꯫ ꯀꯨꯀꯤꯒ ꯃꯩꯇꯩꯒ ꯈꯠꯅꯔꯤꯉꯩꯁꯤꯗ ꯅꯥꯒꯥꯒ ꯄꯥꯡꯒꯜꯒꯅ ꯈꯨꯗꯣꯡꯆꯥꯕ ꯂꯧꯅꯅꯕꯒꯤ ꯀꯩꯅꯣꯅꯦꯕ꯫ ꯑꯗꯣ ꯃꯗꯨꯁꯨ ꯑꯃꯨꯛ ꯑꯩꯈꯣꯏꯒꯤ ꯀꯨꯀꯤꯒ ꯑꯃꯨꯛ ꯑꯩꯈꯣꯏꯒꯤ ꯀꯩꯅꯣꯒ ꯄꯥꯡꯒꯜꯒ ꯌꯥꯅꯔꯝꯕꯗꯣ ꯃꯗꯨ ꯐꯥꯛ ꯑꯃ ꯆꯠꯅꯔꯛꯄꯒꯤ ꯐꯤꯕꯝ ꯂꯥꯛꯄ, ꯑꯗꯒꯤ ꯃꯩꯇꯩꯒ ꯑꯩꯈꯣꯏ ꯄꯥꯉꯜꯒꯤ ꯃꯔꯛꯇ ꯐꯥꯛ ꯑꯃ ꯆꯠꯅꯔꯛꯄꯒꯤ ꯊꯕꯛꯁꯦ ꯍꯟꯗꯛꯇ ꯑꯩꯈꯣꯏꯒꯤ ꯀ꯭ꯋꯥꯛꯇꯥꯗ ꯊꯣꯛꯈꯤꯕ ꯊꯧꯗꯣꯛꯇꯨꯅꯤ꯫ ꯑꯗꯨꯅ ꯁꯤꯒꯨꯝꯕꯁꯤꯡ ꯑꯁꯦ ꯑꯩꯈꯣꯏ ꯏꯁꯥ ꯏꯁꯥꯅ, ꯍꯣꯏ, ꯑꯩꯈꯣꯏ ꯃꯤ ꯑꯇꯩꯅꯁꯨ ꯏꯟꯁꯤꯜꯂꯝꯕꯗꯤ ꯌꯥꯏꯕꯨ, ꯑꯩꯈꯣꯏ ꯏꯁꯥ ꯏꯁꯥꯅ ꯑꯩꯈꯣꯏ ꯃꯗꯨ ꯇꯧꯗꯅꯕ ꯍꯣꯠꯅꯕ ꯇꯥꯏꯌꯦꯕ꯫ ꯅꯠꯇ꯭ꯔꯕꯗꯤ ꯑꯩꯈꯣꯏ ꯏꯁꯥ ꯏꯁꯥꯅ ꯑꯩꯈꯣꯏ ꯁꯦꯜꯐ, ꯑꯩꯈꯣꯏꯒꯤ ꯑꯟꯗꯔꯁ꯭ꯇꯦꯟꯗꯤꯡ ꯑꯃ, ꯑꯗꯨꯒꯨꯝꯕ ꯑꯃ ꯄꯨꯔꯛꯇ꯭ꯔꯕꯗꯤ ꯑꯩꯈꯣꯏꯒꯤ ꯄ꯭ꯔꯣꯄꯦꯒꯦꯟꯗꯥꯅ ꯀꯔꯤꯅ ꯃꯤ ꯍꯥꯠꯀꯗꯣꯏꯁꯦ? ꯃꯃꯥꯡꯗ 1993ꯗ ꯑꯩꯈꯣꯏꯒꯤ ꯅꯣꯡꯃꯗ ꯑꯍꯤꯡ ꯑꯃꯗ ꯄꯥꯉꯜ 100 ꯍꯥꯠꯈꯤ, ꯄ꯭ꯔꯣꯄꯦꯒꯦꯟꯗꯥꯅ ꯍꯥꯠꯄꯅꯦꯕ꯫ ꯄ꯭ꯔꯣꯄꯦꯒꯦꯟꯗꯥ, ꯄꯥꯉꯜꯅ ꯃꯩꯇꯩ 300 ꯍꯥꯠꯈ꯭ꯔꯦ ꯍꯥꯏꯕꯁꯤ ꯄ꯭ꯔꯣꯄꯦꯒꯦꯟꯗꯥꯅꯦꯕ꯫ ꯑꯗꯨꯅ ꯑꯩꯈꯣꯏ ꯁꯨꯡꯈꯪ ꯈꯪꯗꯅ ꯀꯗꯥꯏꯗ ꯀꯔꯤ ꯊꯣꯛꯏꯁꯦ ꯈꯪꯗꯅ ꯍꯦꯛꯇ ꯇꯧꯕ ꯌꯥꯏ꯫ ꯑꯗꯨꯅ ꯌꯥꯔꯒꯗꯤ ꯑꯩꯅ ꯁꯨꯝ ꯈꯟꯕꯗ ꯁꯤꯒꯨꯝꯕ ꯉꯔꯥꯡ ꯐꯥꯔꯤꯕꯁꯤꯁꯨ ꯑꯩꯈꯣꯏꯒꯤ ꯈꯨꯠꯅꯦꯛ ꯑꯣꯏꯔꯝꯕ ꯌꯥꯏꯑꯕ꯫ ꯀꯅꯥꯒꯨꯝꯕ ꯈꯔꯅ, "ꯑꯦ, ꯅꯪ ꯃꯩ ꯊꯥꯔꯨꯔꯣ ꯈꯣꯠꯂꯨꯔꯣ ꯑꯃ ꯇꯧꯔꯣ, ꯑꯗꯨ ꯅꯪ ꯇꯧꯔꯣ" ꯍꯥꯏ ꯏꯟꯁꯤꯟꯕ, ꯃꯣꯏꯗ ꯄꯩꯁꯥ ꯄꯤꯔꯒ꯫ ꯑꯗꯨꯅ ꯃꯁꯤꯒꯤ ꯐꯤꯕꯝꯁꯨ ꯑꯣꯏꯔꯝꯕ ꯌꯥꯏ꯫ ꯑꯗꯨꯅ ꯂꯥꯁꯇ ꯑꯩꯈꯣꯏ CMꯅ ꯁꯥꯟꯇꯤ ꯊꯨꯒꯥꯏꯅꯕ ꯍꯣꯠꯅꯔꯛꯄ ꯊꯕꯛꯅꯤ ꯍꯥꯏꯕꯁꯦ, ꯃꯁꯤꯗꯤ ꯃꯥꯗꯤ ꯍꯥꯟꯅ ꯈꯪꯐꯝ ꯊꯣꯛꯑꯦ꯫ ꯑꯩꯅ ꯃꯃꯥꯡ ꯍꯥꯏꯈꯤꯗꯣ, ꯅꯤꯡꯊꯧꯗꯤ ꯑꯩꯈꯣꯏꯒꯤ ꯃꯅꯥ ꯐꯂꯥꯡꯗ ꯊꯦꯠꯂꯦ ꯍꯥꯏꯕꯗꯣ, ꯃꯗꯨ ꯍꯥꯟꯅ ꯈꯪꯒꯗꯧꯅꯦꯕ꯫ ꯅꯠꯇ꯭ꯔꯕꯗꯤ ꯃꯗꯨꯒꯤ ꯑꯩꯈꯣꯏꯒꯤ ꯏꯟꯇꯦꯂꯤꯖꯦꯟꯁ ꯅꯦꯠꯋꯥꯔꯛ ꯂꯩꯇ꯭ꯔꯗꯤ ꯀꯃꯥꯏꯅ ꯇꯧꯗꯅ ꯁꯥꯁꯟ ꯇꯧꯗꯣꯏꯅꯣ? ꯈꯨꯡꯒꯪꯗ ꯀꯔꯤ ꯉꯥꯡꯅꯔꯤꯒꯦ? ꯀꯔꯤ, ꯊꯥꯏꯅ ꯑꯩꯈꯣꯏ ꯅꯤꯡꯊꯧ ꯄꯥꯜꯂꯤꯉꯩ ꯃꯇꯝꯗꯁꯨ ꯑꯩꯈꯣꯏꯒꯤ ꯔꯤꯕꯦꯜ ꯀꯌꯥ ꯑꯃ, ꯑꯩꯈꯣꯏ ꯔꯤꯕꯦꯂꯤꯌꯟ ꯀꯌꯥ ꯑꯃ ꯈꯨꯡꯒꯪꯗꯒꯤ ꯀꯩꯗ ꯍꯧꯔꯛꯄ ꯃꯇꯝꯗ ꯑꯩꯈꯣꯏꯒꯤ ꯑꯉꯥꯡ ꯑꯣꯜꯍꯜꯂꯤꯗꯨꯅꯦꯕ꯫ ꯍꯥꯏꯗꯤ ꯍꯧꯔꯛꯀꯗꯧꯔꯦ, ꯅꯤꯡꯊꯧꯒꯤ ꯁꯥꯁꯟꯒꯤ ꯃꯥꯌꯣꯛꯇ ꯍꯧꯔꯛꯀꯗꯧꯔꯦ ꯈꯪꯕꯗꯒꯤ ꯃꯗꯨ ꯐꯥꯅꯕ ꯇꯧꯔꯤꯗꯨꯅꯦ꯫ ꯑꯗꯨ ꯃꯗꯨ ꯑꯩꯈꯣꯏꯒꯤ ꯏꯟꯇꯦꯂꯤꯖꯦꯟꯁꯀꯤ ꯅꯦꯠꯋꯥꯛꯁꯤ ꯀꯟꯈꯠꯍꯟꯕ ꯇꯥꯏꯕ꯫ ꯏꯟꯇꯦꯂꯤꯖꯦꯟꯁꯀꯤ ꯅꯦꯠꯋꯥꯛꯁꯤ ꯁꯣꯜꯂꯕꯨꯗꯤ ꯑꯩꯈꯣꯏ ꯌꯥꯔꯣꯏꯕ꯫ ꯑꯗꯨꯅ ꯍꯧꯖꯤꯛꯇꯤ ꯑꯩꯈꯣꯏꯅ ꯀꯩꯅꯣ ꯇꯧꯔꯦ, ꯍꯧꯖꯤꯛ ꯃꯇꯝꯁꯤꯗ ꯑꯩꯈꯣꯏꯒꯤ ꯁꯣꯁꯤꯌꯦꯜ ꯃꯦꯗꯤꯌꯥꯒꯤ ꯑꯀꯟꯕ ꯀꯩꯅꯣ ꯑꯃ, ꯏꯟꯐ꯭ꯂꯨꯌꯦꯟꯁ ꯑꯃ ꯂꯩꯔꯤꯕ꯫ ꯃꯁꯤꯗꯁꯨ ꯑꯩꯈꯣꯏ ꯁꯔꯀꯥꯔꯅ ꯀꯔꯝꯍꯥꯏꯅ ꯇꯧꯗꯅ ꯈꯔ ꯊꯤꯡꯒꯗꯒꯦ? ꯑꯄꯤꯛꯄꯗ ꯍꯦꯛꯇ ꯃꯩꯖꯥꯎꯕꯤ ꯍꯦꯛꯇ ꯊꯣꯛꯍꯟꯕ ꯌꯥꯕ, ꯑꯗꯒꯤ ꯃꯩꯇꯩꯒ ꯀꯨꯀꯤꯒ ꯍꯥꯠꯅꯕꯒꯤ ꯅꯠꯇꯕ, ꯑꯇꯣꯞꯄ ꯑꯩꯈꯣꯏꯒꯤ ꯃꯩꯇꯩꯒ ꯀꯨꯀꯤꯒꯤ ꯃꯥꯟꯕ ꯑꯃꯒꯤ ꯁꯛ ꯇꯧꯔꯒ AIꯅ ꯁꯦꯝꯒꯠꯂꯒ ꯍꯦꯛꯇ ꯄꯨꯊꯣꯛꯑꯒ ꯃꯁꯤꯗꯁꯨ ꯍꯦꯛꯇ ꯇꯧꯔꯛꯄ ꯌꯥꯔꯤꯕ꯫ ꯑꯗꯨꯅ ꯁꯤꯒꯨꯝꯕꯒꯤ ꯃꯇꯝ ꯑꯁꯤꯗꯗꯤ ꯑꯩꯈꯣꯏ ꯁꯔꯀꯥꯔꯁꯤ ꯌꯥꯝꯅ ꯑꯩꯈꯣꯏꯒꯤ ꯔꯦꯁꯄꯣꯟꯁꯤꯕꯜ ꯁꯔꯀꯥꯔ ꯑꯣꯏꯕ, ꯑꯗꯨꯒ ꯔꯦꯁꯄꯣꯟꯁꯤꯕꯜ ꯑꯩꯈꯣꯏꯒꯤ ꯄꯨꯕ ꯉꯝꯒꯗꯕ ꯑꯣꯏꯍꯟꯅꯤꯡꯉꯤ꯫ ꯑꯗꯨꯒ ꯋꯥ ꯄꯉꯥꯡ ꯉꯥꯡꯉꯒ ꯑꯩꯈꯣꯏꯒꯤ ꯁꯥꯁꯟ ꯇꯧꯅꯤ ꯍꯥꯏꯗꯨꯗꯤ ꯃꯗꯨꯒꯤ ꯃꯇꯝꯗꯨꯗꯤ ꯍꯦꯜꯂꯦꯅ ꯈꯜꯂꯤ꯫ ꯍꯧꯖꯤꯛ ꯃꯈꯥ ꯇꯥꯕꯁꯤ ꯑꯔꯣꯏꯕ ꯔꯥꯎꯟ ꯑꯣꯏꯅ, ꯀꯩꯅꯣ, ꯁꯦꯟꯇ꯭ꯔꯦꯜ ꯂꯩꯉꯥꯛꯅ ꯑꯩꯈꯣꯏ ꯃꯅꯤꯄꯨꯔꯗ ꯑꯩꯈꯣꯏꯒꯤ ꯃꯁꯤꯡ ꯌꯥꯝꯂꯕ ꯁꯦꯟꯇ꯭ꯔꯦꯜ ꯐꯣꯔꯁꯁꯤꯡ ꯊꯥꯖꯤꯜꯂꯛꯈ꯭ꯔꯦ꯫ ꯃꯈꯣꯏ ꯂꯩꯅ ꯂꯩꯅꯅꯤ ꯁꯤꯒꯨꯝꯕ ꯏꯟꯁꯤꯗꯦꯟ ꯃꯌꯥꯝ ꯑꯃ ꯊꯣꯛꯂꯤꯕꯁꯦ꯫ ꯑꯣꯖꯥ, ꯀꯃꯥꯏꯅ ꯇꯧꯔꯀꯥꯟꯗ ꯑꯩꯈꯣꯏ ꯁꯣꯂꯨꯁꯟ ꯃꯅꯤꯄꯨꯔꯗ ꯏꯪ ꯇꯞꯄꯁꯦ ꯍꯟꯖꯤꯜꯍꯟꯕꯗ, ꯑꯗꯨꯒ ꯊꯣꯛꯂꯤꯕ ꯊꯧꯗꯣꯛꯁꯤꯡꯁꯤ ꯊꯣꯛꯇꯅꯅꯕꯒꯤ ꯀꯔꯤ ꯀꯔꯤ ꯋꯥꯐꯝꯁꯤꯡ ꯊꯝꯕ ꯌꯥꯏ? ꯀꯃꯦꯟ ꯇꯧꯕꯤꯌꯨ꯫ ꯑꯔꯣꯏꯕ꯫ ꯁꯣꯂꯨꯁꯟꯗꯤ ꯗꯥꯏꯂꯣꯒ ꯍꯥꯏꯔꯤꯕꯁꯤꯅꯤ ꯑꯩꯈꯣꯏꯅ ꯇꯧꯗꯣꯏꯁꯦ꯫ ꯗꯥꯏꯂꯣꯒꯁꯤ ꯀꯅꯥ ꯀꯅꯥꯒ ꯇꯧꯒꯗꯒꯦ ꯍꯥꯏꯗꯨꯅꯦꯕ꯫ ꯃꯃꯥꯡꯗ ꯑꯩꯈꯣꯏꯒꯤ 2023ꯒꯤ ꯃꯦ 3ꯒꯤ ꯍꯦꯛ ꯂꯣꯏꯕꯒ ꯑꯩꯈꯣꯏꯒꯤ ꯕꯤꯔꯦꯟꯒꯤ ꯁꯔꯀꯥꯔ ꯃꯇꯝꯗꯨꯗ ꯑꯩꯈꯣꯏꯒꯤ ꯀꯃꯤꯇꯤ ꯑꯃ, ꯄꯤꯁꯀꯤ ꯀꯃꯤꯇꯤ ꯑꯃ ꯁꯦꯝꯃꯝꯃꯤ꯫ ꯃꯗꯨꯗꯁꯨ ꯃꯣꯏꯒꯤ ꯄꯣꯀꯦꯠꯇꯒꯤ ꯄꯨꯊꯣꯔꯛꯄ ꯃꯤ ꯉꯥꯛꯇ ꯑꯩꯈꯣꯏꯒꯤ ꯍꯥꯞꯆꯤꯟꯕ꯫ ꯀꯅꯥ ꯀꯅꯥꯅ ꯀꯩ ꯇꯧꯒꯗꯒꯦ ꯈꯪꯗꯕ꯫ ꯁꯤ ꯄꯣꯂꯤꯇꯤꯀꯦꯜ ꯄꯥꯔꯇꯤꯒꯩꯁꯨ ꯃꯍꯥꯛꯅ ꯌꯥꯕ ꯃꯤꯁꯛ ꯀꯅꯥ ꯀꯅꯥꯅꯣ ꯇꯧꯔꯒ, ꯑꯗꯨꯅ ꯃꯗꯨꯅ ꯃꯗꯨꯒꯤꯗꯨ ꯃꯁꯥ ꯃꯁꯥꯅ ꯂꯣꯏꯅꯃꯛꯇꯨ ꯔꯤꯖꯥꯏꯟ ꯇꯧꯈꯤꯕ ꯀꯃꯤꯇꯤꯗꯨꯗꯒꯤ꯫ ꯀꯃꯤꯇꯤꯗꯨ ꯃꯤꯐꯝ ꯑꯃꯠꯇ ꯐꯝꯈꯤꯗꯦꯕ꯫ ꯑꯗꯨꯅ ꯍꯟꯗꯛꯇꯤ ꯌꯥꯝꯅ ꯄ꯭ꯔꯦꯛꯇꯤꯀꯦꯜ ꯑꯣꯏꯕ ꯗꯥꯏꯂꯣꯒꯁꯤ ꯀꯃꯥꯏꯅ ꯇꯧꯒꯗꯒꯦ? ꯗꯥꯏꯂꯣꯒꯁꯤꯗ ꯑꯩꯈꯣꯏꯅ ꯌꯥꯎꯍꯟꯅꯤꯡꯉꯤꯗꯤ ꯄꯣꯂꯤꯇꯤꯀꯦꯜ ꯄꯥꯔꯇꯤꯁꯤꯡꯒꯤ ꯑꯩꯈꯣꯏꯒꯤ ꯃꯤꯍꯨꯠ ꯌꯥꯎꯍꯟꯅꯤꯡꯉꯤ, ꯑꯗꯨꯒ CSOꯁꯤꯡꯒꯤ ꯌꯥꯎꯍꯟꯅꯤꯡꯉꯤ, ꯑꯗꯨꯒ ꯑꯩꯈꯣꯏꯒꯤ ꯏꯟꯇꯦꯂꯦꯛꯆꯨꯋꯦꯜꯁꯤꯡꯒꯤ ꯃꯔꯛꯇ ꯌꯥꯎꯍꯟꯅꯤꯡꯉꯦꯕ꯫ ꯑꯗꯨꯅ ꯍꯥꯏꯔꯤꯕ ꯃꯌꯥꯝꯁꯤ ꯌꯥꯎꯔꯀꯥꯟꯗ ꯃꯗꯨꯒꯤ ꯗꯥꯏꯂꯣꯒ ꯑꯃ, ꯗꯥꯏꯂꯣꯒ ꯈꯛꯇꯅ ꯂꯣꯏꯁꯤꯟꯕ ꯉꯝꯒꯅꯤ꯫ ꯑꯩꯈꯣꯏꯒꯤ ꯏꯅꯥꯎ ꯑꯃ ꯂꯩ, ꯃꯥꯅ ꯉꯔꯥꯡ ꯅꯍꯥꯟ ꯍꯥꯏꯈꯤꯕ ꯃꯇꯝꯗ, ꯗꯥꯏꯂꯣꯒ ꯑꯁꯤꯗꯤ ꯑꯩꯈꯣꯏꯒꯤ ꯑꯔꯣꯏꯕꯗ ꯇꯧꯒꯗꯧꯅꯦꯅ꯫ ꯍꯥꯟꯅ ꯁꯨꯅꯕ ꯑꯃ ꯑꯃ ꯇꯧꯔꯒ ꯍꯥꯏꯅ ꯃꯥꯒꯤꯗꯣ ꯑꯃꯔꯣꯝꯗꯗꯤ ꯆꯨꯝꯃꯦꯕ꯫ ꯍꯧꯖꯤꯛ ꯍꯥꯟꯅ ꯁꯨꯅꯕꯗꯤ ꯂꯣꯏꯁꯤꯜꯂꯛꯑꯕꯅꯦꯕ, ꯑꯃꯨꯛ ꯍꯧꯅꯕ ꯍꯣꯠꯅꯔꯤꯅꯦꯕ꯫ ꯍꯧꯖꯤꯛꯇꯤ ꯗꯥꯏꯂꯣꯒꯀꯤ ꯃꯇꯝꯅꯦꯕ꯫ ꯑꯗ ꯗꯥꯏꯂꯣꯒꯁꯤ ꯀꯅꯥ ꯀꯅꯥꯒ ꯇꯧꯒꯗꯒꯦ ꯍꯥꯏꯕꯗꯨꯗ ꯑꯩꯈꯣꯏꯅ, ꯑꯩꯈꯣꯏꯒꯤ ꯄꯥꯔꯇꯤꯒꯤꯗꯤ ꯑꯩꯈꯣꯏꯒꯤ ꯍꯥꯏꯈ꯭ꯔꯦ, ꯁꯦꯟꯇꯔꯗꯁꯨ ꯄꯤꯈ꯭ꯔꯦ꯫ ꯀꯩꯒꯤꯅꯣ ꯍꯥꯏꯕ ꯃꯇꯝꯗ ꯄꯣꯂꯤꯇꯤꯀꯦꯜ ꯄꯥꯔꯇꯤꯁꯤ ꯃꯤꯍꯨꯠꯁꯤꯡ, CSOꯁꯤꯡ, ꯑꯗꯨꯒ ꯃꯗꯨꯒꯤ ꯑꯩꯈꯣꯏꯒꯤ ꯏꯟꯇꯦꯂꯦꯛꯆꯨꯋꯦꯜꯁꯤꯡ ꯑꯁꯦ ꯃꯁꯤ ꯌꯥꯎꯔꯒ ꯀꯃꯤꯇꯤ ꯑꯃ ꯁꯦꯝꯕꯤꯌꯨ, ꯑꯗꯨ ꯃꯗꯨꯅ ꯗꯥꯏꯂꯣꯒꯇꯣ ꯑꯗꯨ ꯍꯧꯕꯤꯌꯨ ꯍꯥꯏꯕꯗꯨꯅꯤ꯫ ꯑꯗꯨꯅ ꯃꯅꯤꯄꯨꯔ ꯁꯔꯀꯥꯔꯁꯤꯅ ꯗꯥꯏꯂꯣꯒꯁꯦ ꯑꯃ, ꯗꯥꯏꯂꯣꯒ ꯍꯧꯔꯤꯅꯦꯅ ꯁꯣꯝ ꯅꯥꯀꯟꯗ ꯃꯩꯇꯩ CSO ꯈꯔ ꯀꯧꯅꯤ, ꯑꯁꯣꯝ ꯅꯥꯀꯟꯗ ꯑꯃꯨꯛ ꯇꯣꯉꯥꯟꯅ ꯀꯨꯀꯤ CSO ꯑꯃꯨꯛ ꯀꯧꯅꯤ, ꯅꯥꯒꯥ CSO ꯇꯣꯉꯥꯟ ꯇꯣꯉꯥꯟꯅ ꯇꯧꯕꯗꯤ ꯌꯥꯔꯣꯏꯕ꯫ ꯀꯪꯒ꯭ꯔꯦꯁꯀꯤ ꯅꯠꯇ꯭ꯔꯒ BJPꯒꯤ ꯂꯨꯆꯤꯡꯕ ꯈꯜꯂꯝꯗꯥꯏꯗ ꯂꯦꯖꯤꯁꯂꯦꯆꯔ ꯃꯌꯥꯝꯗꯣ ꯑꯃꯃꯝꯗ ꯁꯨꯝ ꯀꯧꯔ ꯎꯅꯕꯗꯣ ꯑꯗꯨꯅꯗꯤ ꯌꯥꯔꯣꯏꯕ꯫ ꯄꯨꯂꯞꯇꯣ ꯐꯝꯃꯤꯟꯅꯔꯒ ꯑꯩꯈꯣꯏꯒꯤ ꯃꯥꯒꯤ ꯍꯥꯔꯠꯇꯣ ꯑꯣꯄꯟ ꯇꯧꯔꯀꯥꯟꯗ ꯍꯥꯏꯕ ꯇꯥꯏꯕ, ꯑꯩꯈꯣꯏꯅ ꯇꯧꯔꯤ ꯁꯤ ꯁꯤꯅꯦꯅ꯫ ꯃꯗꯨꯗ ꯍꯥꯏꯔꯛꯇꯕ ꯄꯣꯠꯇꯨꯗꯤ ꯑꯗꯨꯗꯤ ꯑꯩꯈꯣꯏ ꯈꯟꯅꯕ ꯌꯥꯔꯣꯏꯕ꯫ ꯑꯗꯨꯅ ꯃꯗꯨꯒꯨꯝꯕ ꯄ꯭ꯂꯦꯠꯐꯣꯝ ꯑꯃ ꯑꯩꯈꯣꯏꯒꯤ ꯚꯥꯔꯠ ꯁꯔꯀꯥꯔꯅ, ꯃꯅꯤꯄꯨꯔ ꯁꯔꯀꯥꯔꯅ ꯁꯦꯝꯃꯒ ꯃꯁꯤ ꯂꯣꯏꯁꯤꯟꯅꯕ ꯍꯣꯠꯅꯒꯗꯕꯅꯤ ꯍꯥꯏꯕꯁꯦ ꯑꯩꯍꯥꯛ ꯑꯔꯣꯏꯕ ꯔꯥꯎꯟꯗ ꯊꯝꯖꯒꯦ꯫ ꯗꯥꯏꯂꯣꯒꯀꯤ ꯃꯇꯥꯡꯁꯤꯗ ꯍꯧꯖꯤꯛ ꯇꯝꯄꯥꯛꯀꯤ ꯃꯐꯝꯗꯗꯤ ꯃꯦꯛꯁꯤꯃꯝꯗ ꯈꯨꯠꯂꯥꯏꯁꯤꯡ ꯂꯥꯛꯈꯤꯕ, ꯑꯥꯏꯟ ꯌꯥꯗ ꯄꯥꯏꯔꯝꯕꯁꯤ ꯌꯥꯝ ꯂꯧꯈꯠꯈ꯭ꯔꯦ꯫ ꯇꯧꯕꯇꯕꯨ ꯆꯤꯡꯒꯤ ꯃꯐꯝꯗꯗꯤ ꯂꯦꯞꯇꯅ ꯀꯥꯞꯊꯔꯛꯏꯕꯅꯤꯅ ꯈꯨꯠꯂꯥꯏ ꯂꯩꯔꯤ ꯍꯥꯏꯕꯒꯤ ꯄ꯭ꯔꯨꯐꯁꯤ ꯑꯗꯨꯝ ꯂꯩꯔꯦ꯫ ꯑꯗꯨ ꯑꯣꯏꯇꯥꯔꯗꯤ ꯃꯣꯏ ꯈꯨꯠꯂꯥꯏ ꯃꯔꯛꯇ ꯗꯥꯏꯂꯣꯒ ꯇꯧꯕꯒꯤ ꯐꯤꯕꯝꯁꯤꯗꯤ ꯑꯣꯏꯊꯣꯛꯄꯒꯤ ꯑꯩꯅ ꯃꯃꯥꯡꯒꯤ ꯔꯥꯎꯟ ꯍꯥꯏꯖꯈ꯭ꯔꯦ꯫ ꯈꯨꯠꯂꯥꯏꯗꯨ ꯀꯅꯥ ꯀꯅꯥ ꯀꯥꯏꯗ ꯂꯩꯔꯤꯒꯦꯁꯦ ꯁꯔꯀꯥꯔ ꯄꯥꯏꯔꯒꯗꯤ ꯂꯣꯏꯅ ꯂꯪꯇ꯭ꯔꯤꯛ ꯂꯪꯅ ꯎꯏꯌꯦꯕ꯫ ꯃꯗꯨ ꯅ꯭ꯔꯤꯄꯦꯟ ꯆꯀ꯭ꯔꯕꯔꯇꯤꯅ ꯍꯥꯏꯔꯝꯃꯦꯕ, ꯑꯩꯅ ꯍꯦꯛ ꯃꯨꯈ꯭ꯌ ꯃꯟꯇ꯭ꯔꯤ ꯑꯣꯏꯕꯒ ꯀꯗꯥꯏ ꯀꯗꯥꯏ ꯀꯩ ꯂꯩ ꯂꯪꯇ꯭ꯔꯤꯛ ꯂꯪꯅ ꯎꯏꯌꯦꯕ꯫ ꯁꯔꯀꯥꯔ ꯄꯥꯏꯔꯤꯕ ꯀꯥꯡꯕꯨꯗꯤ ꯃꯗꯨ ꯂꯪꯇ꯭ꯔꯤꯛ ꯂꯪꯅ ꯎꯐꯝ ꯊꯣꯛꯏ꯫ ꯃꯔꯝꯗꯤ ꯃꯈꯣꯏꯒ ꯋꯥꯔꯤ ꯁꯥꯟꯅꯔꯤꯕꯅꯦꯕ꯫ ꯈꯨꯠꯂꯥꯏ ꯄꯥꯏꯔꯤꯕ ꯀꯥꯡꯕꯨꯗꯨ ꯁꯨꯗ ꯌꯥꯎꯔꯤꯕ ꯅꯠꯇ꯭ꯔꯣ? ꯁꯨꯗ ꯌꯥꯎꯔꯤ, ꯃꯣꯏ ꯇꯦꯕꯜ ꯑꯃꯗ ꯐꯝꯃꯤꯟꯅꯔꯤꯕ ꯅꯠꯇ꯭ꯔꯣ? ꯑꯗꯨꯅ ꯃꯗꯨ ꯃꯌꯥꯝ ꯑꯗꯨ ꯑꯩꯈꯣꯏ, ꯍꯣꯏ, ꯃꯈꯣꯏꯅ ꯍꯥꯏ, ꯆꯤꯡꯗꯒꯤꯁꯨ ꯑꯩꯈꯣꯏ ꯈꯨꯠꯂꯥꯏ ꯐꯥꯒꯠꯂꯦꯅ ꯌꯥꯝ ꯌꯥꯎꯏ꯫ ꯉꯔꯥꯡ ꯅꯍꯥꯟ ꯆꯨꯔꯥꯆꯥꯟꯄꯨꯔꯗꯒꯤ ꯅꯣꯡꯃꯩ 29 ꯐꯥꯒꯠꯂꯦ, 30 ꯐꯥꯒꯠꯂꯦ ꯍꯥꯏꯕꯁꯨ ꯌꯥꯎꯔꯤꯕꯀꯣ꯫ ꯑꯗꯨꯅ ꯑꯩꯈꯣꯏꯅ ꯑꯩꯈꯣꯏꯒꯤ ꯚꯦꯂꯤꯗ ꯂꯩꯕ ꯃꯤ ꯑꯃ ꯑꯣꯏꯅ ꯚꯦꯂꯤꯗꯒꯤ ꯈꯛꯇ ꯂꯧꯈꯠꯂꯦ ꯍꯥꯏꯕ ꯋꯥꯅꯤ꯫ ꯆꯤꯡꯗꯩꯁꯨ ꯑꯗꯨꯝ ꯂꯧꯈꯠꯂꯤ꯫ ꯃꯗꯨꯒꯤ ꯑꯩꯈꯣꯏꯒꯤ ꯀ꯭ꯋꯥꯟꯇꯤꯇꯤꯗꯨ ꯈꯔ ꯈꯦꯠꯅꯕꯒꯤ ꯋꯥꯗꯅꯤ꯫ ꯑꯗꯨꯅ ꯃꯁꯤꯗꯤ ꯗꯥꯏꯂꯣꯛꯇꯨ ꯃꯗꯨ ꯇꯧꯔꯀꯥꯟꯗꯗ ꯃꯗꯨ ꯈꯪꯒꯅꯤ꯫ ꯑꯗꯨ ꯁꯔꯀꯥꯔꯁꯤꯅꯗꯤ ꯀꯗꯥꯏ ꯀꯗꯥꯏ ꯅꯣꯡꯃꯩ ꯂꯩ ꯍꯥꯏꯁꯦ ꯂꯣꯏꯅ ꯑꯩꯈꯣꯏ ꯈꯪꯐꯝ ꯊꯣꯛꯏ꯫ ꯃꯔꯝꯗꯤ ꯍꯥꯏꯔꯤꯕ ꯃꯤꯁꯤꯡꯗꯣ ꯃꯈꯣꯏ ꯋꯥꯔꯤ ꯁꯥꯟꯅꯕ ꯉꯥꯛꯇꯗꯅꯦꯕ꯫ ꯌꯥꯝ ꯅꯨꯡꯉꯥꯏꯖꯩ꯫